ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯟꯗꯣ ꯃ꯭ꯌꯥꯟꯃꯥꯔ ꯕꯣꯔꯗꯔ ꯁꯤꯜ ꯇꯧꯕꯒꯤ ꯀꯥꯟꯅꯕ ꯂꯩꯇ꯭ꯔꯦ꯫ ꯃ꯭ꯌꯥꯟꯃꯥꯔ ꯃꯆꯥ ꯀꯌꯥ ꯃꯣꯔꯦ ꯕꯖꯥꯔꯗ ꯆꯪꯂꯛꯇꯨꯅ ꯅꯨꯃꯤꯠ ꯈꯨꯗꯤꯡꯒꯤ ꯄꯣꯠ ꯌꯣꯟꯕꯒꯤ ꯊꯕꯛ ꯂꯦꯞꯇꯅ ꯆꯠꯊꯔꯤ꯫ ꯀꯣꯚꯤꯗ-19 ꯂꯥꯏꯆꯠ ꯑꯁꯤꯅ ꯃꯔꯝ ꯑꯣꯏꯗꯨꯅ ꯏꯟꯗꯣ ꯃ꯭ꯌꯥꯟꯃꯥꯔ ꯕꯣꯔꯗꯔ ꯁꯤꯜ ꯇꯧꯗꯨꯅ ꯂꯩꯕꯥꯛ ꯑꯅꯤꯒꯤ ꯑꯣꯏꯕ ꯂꯂꯣꯟ ꯏꯇꯤꯛꯀꯤ ꯈꯨꯗꯤꯡꯃꯛ ꯂꯦꯞꯇꯨꯅ ꯂꯥꯛꯂꯤ꯫ ꯑꯗꯨꯕꯨ ꯍꯧꯖꯤꯛ ꯏꯟꯗꯣ ꯃ꯭ꯌꯥꯟꯃꯥꯔ ꯕꯣꯔꯗꯔ ꯁꯤꯜ ꯇꯧꯕꯒꯤ ꯀꯥꯟꯅꯕ ꯂꯩꯇ꯭ꯔꯦ꯫ ꯃ꯭ꯌꯥꯟꯃꯥꯔ ꯃꯆꯥ ꯀꯌꯥ ꯕꯣꯔꯗꯔ ꯂꯥꯟꯁꯤꯜꯂꯛꯇꯨꯅ ꯃꯣꯔꯦ ꯕꯖꯥꯔꯗ ꯄꯣꯠ ꯆꯩ ꯌꯣꯟꯕꯒꯤ ꯊꯕꯛ ꯃꯅꯤꯡ ꯃꯈꯥ ꯇꯧꯅ ꯂꯦꯞꯇꯅ ꯆꯠꯊꯔꯛꯂꯤ꯫ ꯄꯥꯎꯆꯦ ꯑꯁꯤꯅ ꯐꯪꯕ ꯄꯥꯎꯒꯤ ꯃꯇꯨꯡ ꯏꯟꯅꯗꯤ, ꯅꯨꯃꯤꯠ ꯈꯨꯗꯤꯡꯒꯤ ꯑꯌꯨꯛ ꯑꯉꯟꯕꯗꯒꯤ ꯍꯧꯅ ꯃ꯭ꯌꯥꯟꯃꯥꯔꯒꯤ ꯇꯥꯃꯨ ꯇꯥꯎꯟꯗ ꯂꯩꯕ ꯃꯤꯑꯣꯏ ꯅꯨꯄꯥ ꯅꯨꯄꯤ 200ꯔꯣꯝ ꯕꯣꯔꯗꯔ ꯂꯥꯟꯁꯤꯜꯂꯛꯇꯨꯅ ꯇꯣꯉꯥꯟ ꯇꯣꯉꯥꯟꯕ ꯃꯈꯜꯒꯤ ꯄꯣꯠ ꯆꯩꯁꯤꯡ ꯄꯨꯁꯤꯜꯂꯛꯇꯨꯅ ꯃꯣꯔꯦ ꯕꯖꯥꯔꯗ ꯌꯣꯜꯂꯤ꯫ ꯃ꯭ꯌꯥꯟꯃꯥꯔ ꯃꯆꯥꯁꯤꯡ ꯑꯁꯤꯅ ꯄꯣꯠ ꯌꯣꯜꯂꯤꯕ ꯃꯐꯝ ꯑꯁꯤ ꯃꯣꯔꯦ ꯄꯨꯂꯤꯁ ꯁ꯭ꯇꯦꯁꯟꯒꯤ ꯆꯪꯐꯝ ꯈꯣꯡ ꯂꯝꯕꯤꯒꯤ ꯄꯔꯤꯡ ꯑꯁꯤꯗ ꯑꯣꯏꯔꯦ꯫ ꯑꯌꯨꯛ ꯄꯨꯡ 6ꯇꯒꯤ ꯍꯧꯅ ꯅꯨꯡꯊꯤꯜ ꯐꯥꯎꯕ ꯃꯅꯤꯡ ꯃꯈꯥ ꯇꯧꯅ ꯄꯣꯠ ꯌꯣꯟꯕꯒꯤ ꯊꯕꯛ ꯆꯠꯊꯔꯤ꯫ ꯌꯥꯝꯅ ꯉꯛꯂꯤꯕꯗꯤ, ꯕꯣꯔꯗꯔ ꯁꯤꯜ ꯇꯧꯔꯤꯉꯩ ꯆꯩꯔꯛ ꯑꯁꯤꯗ ꯑꯊꯤꯡꯕ ꯑꯁꯤ ꯊꯧꯁꯥꯗꯅ ꯃ꯭ꯌꯥꯟꯃꯥꯔꯗꯒꯤ ꯆꯪꯂꯛꯂꯤꯕ ꯃꯤꯑꯣꯏꯁꯤꯡ ꯑꯁꯤ ꯕꯣꯔꯗꯔ ꯉꯥꯛ ꯁꯦꯟꯕꯒꯤ ꯊꯕꯛ ꯇꯧꯔꯤꯕ ꯃꯣꯔꯦꯗ ꯂꯩꯔꯤꯕ ꯑꯁꯥꯝ ꯔꯥꯏꯐꯜꯁꯀꯤ ꯀꯥꯡꯕꯨꯅ ꯀꯔꯤꯒꯨꯝꯕ ꯃꯈꯜ ꯑꯃꯗꯒꯤ ꯑꯊꯤꯡꯕ ꯂꯩꯇꯅ ꯃꯅꯤꯡ ꯃꯈꯥ ꯇꯧꯅ ꯆꯠꯊꯣꯛ ꯆꯠꯁꯤꯟ ꯌꯥꯍꯜꯂꯤꯕ ꯑꯁꯤꯅꯤ꯫ ꯂꯣꯏꯅꯅ ꯃꯣꯔꯦ ꯄꯨꯂꯤꯁꯀꯤ ꯀꯥꯡꯕꯨꯅꯁꯨ ꯄꯣꯠ ꯆꯩ ꯌꯣꯜꯂꯤꯕ ꯃ꯭ꯌꯥꯟꯃꯥꯔ ꯃꯆꯥꯁꯤꯡ ꯑꯁꯤ ꯅꯤꯌꯝ ꯂꯥꯟꯅ ꯕꯣꯔꯗꯔ ꯂꯥꯟꯁꯤꯜꯂꯛꯈꯤ ꯈꯪꯂꯕꯁꯨ ꯑꯥꯏꯟꯒꯤ ꯑꯣꯏꯕ ꯊꯕꯛ ꯑꯃꯠꯇ ꯂꯧꯈꯠꯇꯅ ꯍꯧꯖꯤꯛ ꯂꯩꯔꯤꯕ ꯑꯁꯤ ꯑꯉꯛꯄ ꯑꯣꯏꯔꯦ꯫ ꯑꯇꯣꯞꯄ ꯄꯥꯎ ꯑꯃꯗꯅ, ꯃꯤꯈꯜꯗ ꯃꯥꯏ ꯄꯥꯛꯂꯕꯗꯤ ꯄꯥꯠꯁꯣꯏ ꯀꯦꯟꯗ꯭ꯔ ꯃꯣꯗꯦꯜ ꯀꯟꯁꯇꯤꯇꯨꯋꯦꯟꯁꯤ ꯑꯣꯏꯍꯟꯒꯅꯤ, ꯁꯥꯐꯝ ꯀꯨꯟꯖꯀꯦꯁꯣꯔ꯫ ꯂꯥꯛꯀꯗꯧꯔꯤꯕ ꯀꯨꯝꯖꯥ 2022ꯒꯤ ꯖꯦꯅꯔꯦꯜ ꯏꯂꯦꯛꯁꯟꯗ ꯃꯤꯌꯥꯝꯒꯤ ꯃꯤꯍꯨꯠ ꯑꯣꯏꯅ MLA ꯀꯥꯔꯛꯂꯕ ꯄꯥꯠꯁꯣꯏ ꯀꯦꯟꯗ꯭ꯔꯕꯨ ꯍꯤꯔꯝ ꯈꯨꯗꯤꯡꯃꯛꯇ ꯋꯥꯠꯇ ꯄꯥꯗꯕ ꯃꯣꯗꯦꯜ ꯀꯟꯁꯇꯤꯇꯨꯋꯦꯟꯁꯤ ꯏꯟ ꯃꯅꯤꯄꯨꯔ ꯑꯣꯏꯍꯟꯅꯕꯒꯤ ꯄ꯭ꯂꯥꯟ ꯍꯧꯖꯤꯛꯇꯒꯤ ꯌꯥꯠꯇꯨꯅ ꯂꯣꯏꯔꯦ ꯍꯥꯏꯅ ꯄꯥꯠꯁꯣꯏ ꯀꯦꯟꯗ꯭ꯔꯒꯤ ꯏꯟꯇꯦꯟꯗꯤꯡ ꯀꯦꯟꯗꯤꯗꯦꯠ ꯑꯃ ꯑꯣꯏꯔꯤꯕ ꯁꯥꯐꯝ ꯀꯨꯟꯖꯀꯦꯁꯣꯔꯅ ꯐꯣꯡꯗꯣꯛꯈ꯭ꯔꯦ꯫ ꯄꯥꯎꯆꯦ ꯑꯁꯤꯒꯤ ꯑꯈꯟꯅꯅ ꯎꯅꯕ ꯑꯃꯗꯤ ꯁꯥꯐꯝ ꯀꯨꯟꯖꯀꯦꯁꯣꯔꯅ ꯍꯥꯏ, ꯍꯧꯖꯤꯛ ꯍꯧꯖꯤꯛ ꯀꯦꯟꯗ꯭ꯔ ꯑꯁꯤꯒꯤ MLA ꯑꯣꯏꯅ ꯂꯩꯔꯤꯕ ꯑꯁꯤꯕꯨ ꯄ꯭ꯔꯖꯥꯅ ꯄꯥꯝꯕ ꯑꯦꯛꯁꯄꯦꯛꯇꯦꯁꯟ ꯑꯗꯨꯗꯒꯤ ꯈꯔ ꯍꯟꯊꯅ ꯂꯩꯕꯒꯨꯝ ꯑꯣꯏ꯫ ꯑꯗꯨꯕꯨ ꯀꯔꯤꯒꯨꯝꯕ ꯃꯍꯥꯛꯅ ꯂꯥꯛꯀꯗꯧꯔꯤꯕ 2022ꯒꯤ ꯖꯦꯅꯔꯦꯜ ꯏꯂꯦꯛꯁꯟ ꯑꯁꯤꯗ ꯃꯤꯌꯥꯝꯅ ꯅꯨꯡꯁꯤꯕꯤꯗꯨꯅ ꯄꯥꯠꯁꯣꯏ ꯀꯦꯟꯗ꯭ꯔꯒꯤ MLA ꯑꯣꯏꯅ ꯂꯩꯔꯛꯂꯒꯗꯤ ꯑꯍꯥꯟꯕ ꯄ꯭ꯔꯥꯏꯌꯣꯔꯤꯇꯤ ꯑꯣꯏꯅ ꯆꯍꯤ 2ꯒꯤ ꯃꯅꯨꯡꯗ ꯄꯥꯠꯁꯣꯏ ꯀꯦꯟꯗ꯭ꯔꯒꯤ ꯂꯝꯕꯤ ꯈꯨꯗꯤꯡꯃꯛ ꯑꯐꯕ ꯂꯝꯕꯤ ꯑꯣꯏꯍꯟꯒꯅꯤ꯫ 2024 ꯐꯥꯎꯕꯗ ꯌꯨꯝꯊꯣꯡ ꯈꯨꯗꯤꯡꯒꯤ ꯏꯁꯤꯡ ꯐꯪꯍꯟꯅꯕꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯃꯪꯂꯥꯟ ꯑꯗꯨꯕꯨ ꯃꯪꯐꯥꯎꯅꯅꯕ ꯍꯣꯠꯅꯒꯅꯤ꯫ ꯋꯨꯃꯦꯟ ꯑꯦꯝꯄꯥꯋꯔꯃꯦꯟꯠ ꯑꯁꯤ ꯃꯥꯂꯦꯝꯒꯤ ꯑꯣꯏꯕ ꯄ꯭ꯔꯣꯄꯥꯒꯦꯟꯗꯥꯅꯤ꯫ ꯚꯥꯔꯠꯅꯁꯨ ꯂꯝꯁꯤꯗ ꯍꯣꯠꯅꯕ ꯌꯥꯕ ꯃꯈꯩ ꯍꯣꯠꯅꯔꯤ꯫ ꯅꯨꯄꯤ ꯈꯨꯗꯤꯡꯃꯛ ꯁꯦꯟꯊꯣꯛ ꯂꯩꯍꯟꯅꯕ ꯁꯦꯟꯃꯤꯠꯂꯣꯟꯒꯤ ꯀꯌꯥ ꯑꯃ ꯁꯦꯟꯃꯤꯠꯂꯣꯟꯒꯤ ꯀꯌꯥ ꯑꯃ ꯌꯥꯊꯣꯛꯀꯅꯤ꯫ ꯗꯤꯁꯑꯦꯕꯜꯁꯤꯡꯒꯤꯗꯃꯛ ꯃꯈꯣꯏ ꯃꯁꯥꯒꯤ ꯄꯨꯟꯁꯤ ꯆꯨꯞꯄꯒꯤ ꯏꯟꯀꯝ ꯂꯥꯛꯅꯕ ꯀꯌꯥ ꯁꯦꯝꯒꯅꯤ꯫ ꯄꯥꯠꯁꯣꯏ ꯀꯦꯟꯗ꯭ꯔꯁꯤ ꯃꯣꯗꯦꯜ ꯀꯟꯁꯇꯤꯇꯨꯋꯦꯟꯁꯤ ꯏꯟ ꯃꯅꯤꯄꯨꯔ ꯑꯣꯏꯍꯟꯅꯕ ꯃꯃꯥꯡꯗ ꯏꯂꯦꯛꯁꯟ ꯀꯥꯈꯤꯕ ꯃꯇꯝ 2007ꯇꯒꯤ 2012 ꯐꯥꯎꯕ ꯍꯣꯠꯅꯈꯤ, ꯉꯝꯈꯤꯗꯦ꯫ ꯑꯗꯨꯕꯨ ꯂꯥꯛꯂꯤꯕ ꯆꯍꯤ 2022ꯒꯤ ꯏꯂꯦꯛꯁꯟ ꯑꯁꯤꯗ ꯄ꯭ꯔꯖꯥꯒꯤ ꯃꯤꯅꯨꯡꯁꯤꯗꯒꯤ ꯏꯂꯦꯛꯁꯟ ꯀꯥꯔꯛꯂꯕꯗꯤ ꯃꯪꯐꯥꯎꯅꯍꯧꯗ꯭ꯔꯕ ꯄꯥꯠꯁꯣꯏ ꯀꯦꯟꯗ꯭ꯔꯕꯨ ꯃꯣꯗꯦꯜ ꯀꯟꯁꯇꯤꯇꯨꯋꯦꯟꯁꯤ ꯏꯟ ꯃꯅꯤꯄꯨꯔ ꯑꯣꯏꯍꯟꯅꯕꯒꯤ ꯄ꯭ꯂꯥꯟ ꯍꯧꯖꯤꯛꯇꯒꯤ ꯌꯥꯠꯇꯨꯅ ꯂꯣꯏꯔꯦ꯫ ꯂꯩꯇ ꯂꯥꯏꯔ ꯈꯨꯗꯤꯡꯃꯛ ꯃꯥꯒꯤ ꯃꯥꯒꯤ ꯆꯥꯅꯕ ꯁꯤꯟꯐꯝ ꯄꯤꯗꯨꯅ ꯁꯦꯟꯊꯣꯛ ꯂꯝꯕꯤ ꯂꯩꯍꯟꯕ, ꯃꯩ ꯏꯁꯤꯡ ꯐꯖꯅ ꯐꯪꯍꯟꯕ ꯀꯦꯟꯗ꯭ꯔ ꯑꯃ ꯑꯣꯏꯍꯟꯅꯕ ꯂꯝꯕꯤ ꯈꯨꯗꯤꯡꯃꯛ ꯌꯥꯠꯄ ꯂꯣꯏꯔꯦ ꯍꯥꯏꯅꯁꯨ ꯃꯍꯥꯛꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯃꯣꯔꯦ ꯑꯃꯗꯤ ꯆꯨꯔꯆꯥꯟꯄꯨꯔꯗ ꯐꯦꯁ ꯃꯥꯁꯛ ꯎꯞꯅꯔꯛꯇ꯭ꯔꯦ꯫ ꯇꯦꯡꯅꯧꯄꯜ ꯗꯤꯁꯇ꯭ꯔꯤꯛꯀꯤ ꯃꯅꯨꯡ ꯆꯟꯅ ꯂꯩꯔꯤꯕ ꯃꯣꯔꯦ ꯕꯣꯔꯗꯔ ꯇꯥꯎꯟ ꯑꯃꯗꯤ ꯆꯨꯔꯆꯥꯟꯄꯨꯔ ꯗꯤꯁꯇ꯭ꯔꯤꯛ ꯑꯁꯤ ꯀꯣꯚꯤꯗ-19 ꯂꯥꯏꯆꯠ ꯑꯁꯤꯗꯒꯤ ꯐ꯭ꯔꯤ ꯖꯣꯟ ꯑꯣꯏꯕ ꯃꯐꯝ ꯑꯃ ꯑꯣꯏꯅ ꯂꯥꯟꯅ ꯂꯧꯅꯔꯛꯄꯗꯒꯤ ꯍꯧꯖꯤꯛ ꯍꯥꯏꯔꯤꯕ ꯃꯐꯝꯁꯤꯡ ꯑꯁꯤꯗ ꯂꯩꯔꯤꯕ ꯃꯤꯑꯣꯏꯁꯤꯡꯅ ꯐꯦꯁ ꯃꯥꯁꯛ ꯎꯞꯇꯅ ꯆꯠꯊꯣꯛ ꯆꯠꯁꯤꯟ ꯇꯧꯔꯦ꯫ ꯄꯥꯎꯆꯦ ꯑꯁꯤꯒꯤ ꯄꯥꯎꯃꯤꯅ ꯊꯦꯡꯅꯔꯛꯄꯗ ꯃꯣꯔꯦ ꯕꯣꯔꯗꯔ ꯇꯥꯎꯟ ꯃꯅꯨꯡ ꯑꯃꯗꯤ ꯑꯀꯣꯏꯕ ꯃꯐꯝꯁꯤꯡꯗ ꯂꯩꯔꯤꯕ ꯃꯤꯌꯥꯝꯅ ꯌꯨꯝꯗꯒꯤ ꯃꯄꯥꯟ ꯊꯣꯔꯛꯄꯗ ꯐꯦꯁ ꯃꯥꯁꯛ ꯑꯃꯠꯇ ꯎꯞꯅꯗ꯭ꯔꯦ꯫ ꯃꯁꯤꯅ ꯃꯣꯔꯦ ꯄ꯭ꯔꯖꯥꯗ ꯄꯣꯠ ꯌꯣꯟꯕ ꯑꯃꯗꯤ ꯄꯣꯠ ꯂꯩꯕꯅꯆꯤꯡꯕꯗꯁꯨ ꯁꯣꯁꯤꯌꯦꯜ ꯗꯤꯁꯇꯦꯟꯁꯤꯡ ꯍꯥꯏꯕꯗꯨ ꯂꯩꯇ꯭ꯔꯦ꯫ ꯃꯣꯔꯦ ꯕꯣꯔꯗꯔ ꯇꯥꯎꯟ ꯃꯅꯨꯡ ꯑꯃꯗꯤ ꯑꯀꯣꯏꯕ ꯃꯐꯝꯁꯤꯡ ꯑꯁꯤ ꯀꯣꯚꯤꯗ-19 ꯂꯥꯏꯆꯠ ꯑꯁꯤ ꯐ꯭ꯔꯤ ꯖꯣꯟ ꯑꯣꯏꯔꯦ ꯍꯥꯏꯅ ꯃꯤꯌꯥꯝꯅ ꯂꯥꯟꯅ ꯂꯧꯅꯗꯨꯅ ꯐꯦꯁ ꯃꯥꯁꯛ ꯎꯞꯇꯕꯒꯤ ꯍꯩꯅꯕꯤ ꯑꯁꯤ ꯂꯩꯔꯛꯄꯅꯤ ꯍꯥꯏꯔꯦ꯫ ꯑꯃꯔꯣꯝꯗ ꯏꯝꯐꯥꯜ ꯁꯍꯔꯒꯤ ꯃꯊꯪꯗ ꯈ꯭ꯋꯥꯏꯗꯒꯤ ꯆꯥꯎꯕ ꯑꯅꯤꯁꯨꯕ ꯁꯍꯔ ꯑꯣꯏꯔꯤꯕ ꯆꯨꯔꯆꯥꯟꯄꯨꯔꯗꯁꯨ ꯐꯦꯁ ꯃꯥꯁꯛ ꯎꯞꯇꯕꯒꯤ ꯍꯩꯅꯕꯤ ꯑꯁꯤ ꯂꯩꯔꯦ꯫ ꯆꯨꯔꯆꯥꯟꯄꯨꯔ ꯗꯤꯁꯇ꯭ꯔꯤꯛ ꯍꯦꯗꯀ꯭ꯋꯥꯔꯇꯔꯗ ꯂꯩꯔꯤꯕ ꯇꯣꯉꯥꯟ ꯇꯣꯉꯥꯟꯕ ꯀꯩꯊꯦꯜ, ꯗꯨꯀꯥꯟꯁꯤꯡꯗ ꯃꯊꯧ ꯇꯧꯔꯤꯕ ꯑꯌꯥꯝꯕꯅ ꯐꯦꯁ ꯃꯥꯁꯛ ꯎꯞꯇ꯭ꯔꯦ꯫ ꯃꯁꯤꯗ ꯅꯠꯇꯅ ꯂꯝꯕꯤꯗ ꯆꯠꯊꯣꯛ ꯆꯠꯁꯤꯟ ꯇꯧꯔꯤꯕ ꯂꯩꯉꯥꯛꯀꯤ ꯂꯣꯏꯁꯪꯁꯤꯡꯗ ꯊꯕꯛ ꯇꯧꯔꯤꯕ ꯑꯣꯐꯤꯁꯤꯌꯦꯜꯁꯤꯡꯁꯨ ꯐꯦꯁ ꯃꯥꯁꯛ ꯑꯌꯥꯝꯕ ꯎꯞꯅꯗ꯭ꯔꯦ꯫ ꯃꯤꯌꯥꯝꯒꯤ ꯋꯥꯈꯜꯗ ꯆꯨꯔꯆꯥꯟꯄꯨꯔ ꯗꯤꯁꯇ꯭ꯔꯤꯛ ꯑꯁꯤ ꯀꯣꯚꯤꯗ-19 ꯂꯥꯏꯆꯠ ꯑꯁꯤ ꯐ꯭ꯔꯤ ꯖꯣꯟ ꯑꯣꯏꯔꯦ ꯍꯥꯏꯅ ꯂꯥꯟꯅ ꯂꯧꯕꯒꯤ ꯃꯃꯤ ꯆꯥꯎꯅ ꯇꯥꯔꯦ ꯍꯥꯏꯔꯤ꯫ ꯃꯤꯑꯣꯏ ꯑꯅꯤꯗꯒꯤ ꯑꯁꯥꯝ ꯔꯥꯏꯐꯜꯁꯅ ꯂꯨꯄꯥ ꯂꯥꯈ 10ꯒ ꯂꯤꯁꯤꯡ 17 ꯐꯥꯔꯦ꯫ ꯉꯔꯥꯡ ꯇꯦꯡꯅꯧꯄꯜ ꯕꯇꯥꯂꯤꯌꯟ IGAR ꯁꯥꯎꯠꯀꯤ ꯃꯤꯠꯌꯦꯡ ꯃꯈꯥꯗ ꯏꯝꯐꯥꯜ ꯃꯣꯔꯦ ꯂꯝꯕꯤꯒꯤ ꯈꯨꯗꯦꯡꯊꯥꯕꯤꯗ ꯂꯩꯕ ꯑꯁꯥꯝ ꯔꯥꯏꯐꯜꯁꯀꯤ ꯀꯥꯡꯕꯨ ꯑꯃꯅ ꯃꯤꯑꯣꯏ ꯑꯅꯤꯗꯒꯤ ꯂꯨꯄꯥ ꯂꯥꯈ 10ꯒ ꯂꯤꯁꯤꯡ 17 ꯐꯥꯔꯦ ꯍꯥꯏꯔꯤ꯫ ꯑꯁꯥꯝ ꯔꯥꯏꯐꯜꯁ ꯈꯨꯗꯦꯡꯊꯥꯕꯤ ꯄꯣꯁꯠꯀꯤ ꯀꯥꯡꯕꯨꯅ ꯏꯝꯐꯥꯜ ꯃꯣꯔꯦ ꯂꯝꯕꯤꯗ ꯂꯥꯛꯄ ꯒꯥꯔꯤꯁꯤꯡ ꯔꯨꯇꯤꯟ ꯆꯦꯀꯤꯡ ꯆꯠꯊꯕ ꯃꯇꯝꯗ ꯃꯣꯇꯣꯔ ꯁꯥꯏꯀꯜ ꯑꯃꯗ ꯃꯣꯔꯦꯗꯒꯤ ꯏꯝꯐꯥꯜ ꯇꯝꯅ ꯊꯧꯔꯛꯄ ꯃꯤꯑꯣꯏ ꯑꯅꯤ ꯆꯦꯛ ꯇꯧꯕ ꯃꯇꯝꯗ ꯂꯨꯄꯥ ꯂꯥꯈ 10ꯒ ꯂꯤꯁꯤꯡ 17 ꯑꯁꯤ ꯌꯥꯎꯔꯝꯕ ꯊꯦꯡꯅꯕꯗꯒꯤ ꯐꯥꯕꯅꯤ꯫ ꯃꯈꯣꯏ ꯑꯅꯤꯅ ꯄꯨꯔꯛꯂꯤꯕ ꯁꯦꯟꯐꯝ ꯑꯗꯨ ꯀꯗꯥꯏꯗꯒꯤ ꯀꯔꯤ ꯃꯔꯝꯒꯤꯅꯣ ꯍꯥꯏꯅ ꯍꯪꯕꯗ ꯄꯥꯎꯈꯨꯝ ꯄꯤꯕ ꯉꯝꯗꯕꯗꯒꯤ ꯐꯥꯕꯅꯤ꯫ ꯐꯥꯔꯕ ꯁꯦꯟꯐꯝ ꯑꯗꯨ ꯑꯃꯗꯤ ꯃꯤꯑꯣꯏ ꯑꯅꯤ ꯑꯗꯨ ꯑꯁꯥꯝ ꯔꯥꯏꯐꯜꯁꯀꯤ ꯀꯥꯡꯕꯨꯅ ꯃꯣꯔꯦ ꯄꯨꯂꯤꯁ ꯁ꯭ꯇꯦꯁꯟꯗ ꯈꯨꯠꯁꯤꯟꯅꯈ꯭ꯔꯦ ꯍꯥꯏꯔꯦ꯫ PYCꯅ ꯀꯣꯟꯕ ꯃꯐꯝꯗ ꯃꯤꯈꯜꯒ ꯃꯔꯤ ꯂꯩꯅꯕ ꯊꯕꯛ ꯊꯧꯔꯝ ꯄꯨꯝꯅꯃꯛ ꯑꯊꯤꯡꯕ ꯄꯤꯔꯦ, ꯂꯥꯎꯊꯣꯛꯈꯤꯕꯁꯤ ꯌꯨꯝꯐꯝ ꯌꯥꯎꯗꯦ, ꯃꯥꯅꯤ꯫ ꯄꯣꯔꯩꯔꯣꯝꯕ ꯌꯨꯠ ꯀ꯭ꯂꯕꯅ ꯈꯨꯃꯟꯊꯦꯝ ꯂꯥꯈꯤ ꯀꯨꯃꯥꯔꯕꯨ PYCꯒꯤ ꯃꯐꯝꯗ ꯃꯤꯈꯜꯒ ꯃꯔꯤ ꯂꯩꯅꯕ ꯊꯕꯛ ꯊꯧꯔꯝ ꯄꯨꯝꯅꯃꯛ ꯑꯊꯤꯡꯕ ꯄꯤꯔꯦ ꯍꯥꯏꯅ ꯄꯥꯎꯆꯦꯗ ꯂꯥꯎꯊꯣꯛꯂꯤꯕꯗꯨ ꯕꯥꯃꯣꯟ ꯀꯝꯄꯨ ꯃꯍꯩ ꯂꯩꯀꯥꯏ ꯗꯤꯕ꯭ꯂꯞꯃꯦꯟ ꯏꯂꯦꯛꯁꯟ ꯀꯃꯤꯇꯤꯅ ꯌꯥꯕ ꯉꯝꯂꯣꯏ꯫ ꯋꯥꯐꯝ ꯑꯗꯨ ꯌꯨꯝꯐꯝ ꯌꯥꯎꯗꯕꯅꯤ ꯍꯥꯏꯅ ꯀꯃꯤꯇꯤꯒꯤ ꯆꯦꯌꯔꯃꯦꯟ ꯋꯥꯍꯦꯡꯕꯝ ꯃꯅꯤꯅ ꯐꯣꯡꯕꯤꯁꯤꯡꯗ ꯐꯣꯡꯗꯣꯛꯈ꯭ꯔꯦ꯫ ꯃꯅꯤꯄꯨꯔ ꯄ꯭ꯔꯦꯁ ꯀ꯭ꯂꯕꯇ ꯄꯥꯡꯊꯣꯛꯄ ꯄꯥꯎꯒꯤ ꯃꯤꯐꯝ ꯑꯃꯗ ꯃꯅꯤꯅ ꯍꯥꯏ, ꯊꯥ ꯑꯁꯤꯒꯤ 12ꯒꯤ ꯅꯨꯃꯤꯗꯥꯡ ꯏꯕꯨꯙꯧ ꯄꯣꯔꯩꯔꯣꯝꯕ ꯈꯨꯕꯝꯂꯦꯟꯗ ꯑꯍꯥꯟꯕ ꯑꯣꯏꯅ ꯑꯍꯜ ꯂꯃꯟ ꯑꯃꯗꯤ ꯂꯨꯈ꯭ꯔꯥꯕꯤ ꯑꯣꯏꯔꯕꯤ ꯂꯣꯏꯅꯅ ꯅꯥꯃ ꯁꯣꯏꯔꯕ ꯀꯌꯥꯒꯤ ꯄꯦꯟꯁꯅꯔ 130ꯒꯤ ꯄꯦꯟꯁꯟ ꯌꯦꯟꯊꯣꯛꯄꯒꯤ ꯊꯧꯔꯝꯗ ꯏꯄꯨꯅ ꯋꯥ ꯉꯥꯡꯕꯗ PYCꯕꯨ ꯑꯇꯝꯅꯅ MLAꯒꯤ ꯐꯨꯔꯤꯠ ꯈꯧꯗ ꯌꯥꯎꯗꯨꯅ ꯂꯩꯔꯦ ꯍꯥꯏꯈꯤꯕ ꯂꯩꯇꯦ꯫ ꯃꯥꯅ ꯍꯥꯏꯕꯗꯤ ꯀ꯭ꯂꯕ ꯃꯩꯔꯥ ꯄꯥꯏꯕꯤꯁꯤꯡꯕꯨ MLA ꯑꯃꯗꯤ ꯃꯤꯅꯤꯁꯇꯔꯒꯤ ꯐꯨꯔꯤꯠ ꯈꯧꯗ ꯌꯥꯎꯕꯤꯒꯅꯨ, ꯁꯣꯁꯤꯌꯦꯜ ꯋꯥꯔꯀꯔ ꯈꯨꯗꯤꯡꯃꯛꯅ ꯄꯥꯡꯕꯤꯔꯛꯄ ꯃꯇꯦꯡ ꯄꯥꯡꯕꯤꯌꯨ, ꯂꯣꯏꯅꯅ ꯃꯤꯌꯥꯝꯒꯤ ꯀꯥꯟꯅꯕ ꯂꯧꯕꯤꯌꯨ ꯍꯥꯏꯈꯤꯕꯅꯤ꯫ ꯃꯍꯥꯛꯅ ꯍꯥꯏ, PYCꯅ ꯁꯤꯟꯗꯨꯅ ꯃꯤꯌꯥꯝꯒꯤ ꯑꯣꯏꯕ ꯄꯕ꯭ꯂꯤꯛ ꯃꯤꯇꯤꯡ ꯄꯥꯡꯊꯣꯛꯈꯤꯕ ꯂꯩꯇꯦ꯫ ꯂꯣꯏꯅꯅ ꯀ꯭ꯂꯕꯀꯤ ꯃꯐꯝꯗ ꯕꯜꯕ ꯊꯥꯟꯅꯅꯕ ꯍꯥꯏꯖꯔꯨꯕꯗ ꯀ꯭ꯂꯕꯀꯤ ꯃꯥꯏꯀꯩꯗꯒꯤ ꯄꯣꯁ ꯍꯣꯡꯗꯣꯛ ꯍꯣꯡꯖꯤꯟ ꯑꯃꯗꯤ ꯂꯝꯕꯤ ꯀꯛꯊꯣꯛ ꯀꯛꯁꯤꯟ ꯇꯧꯈꯤꯒꯦ ꯍꯥꯏꯔꯛꯈꯤ꯫ ꯃꯇꯝ ꯁꯥꯡꯅ ꯉꯥꯏꯗꯨꯅ ꯂꯩꯔꯤꯉꯩꯗ PYCꯒꯤ ꯃꯅꯥꯛꯇ ꯂꯩꯔꯤꯕ ꯃꯩꯔꯥꯁꯪ ꯂꯤꯇꯥꯟ ꯃꯈꯣꯡ ꯋꯨꯃꯦꯟ ꯀꯃꯤꯇꯤꯗ ꯃꯩꯇꯥꯜ ꯑꯃꯗꯤ ꯃꯩꯐꯨ ꯍꯧꯈꯤꯕ ꯖꯅꯋꯥꯔꯤ 3ꯗ ꯄꯤꯕ ꯂꯥꯛꯄꯗ ꯏꯄꯨꯅ ꯂꯝꯕꯤ ꯑꯃꯗꯤ ꯃꯩꯔꯥꯁꯪ ꯃꯐꯝ ꯃꯝꯗꯨꯅ ꯂꯩꯔꯝꯕꯗ ꯀꯔꯤꯒꯤꯅꯣ ꯍꯪꯕꯗ ꯃꯩꯔꯥ ꯄꯥꯏꯕꯤ ꯈꯔꯅ ꯀ꯭ꯂꯕꯀꯤ ꯑꯉꯥꯡꯁꯤꯡꯅ ꯌꯥꯗꯕꯗꯒꯤ ꯊꯥꯟꯗ꯭ꯔꯤꯕꯅꯤ ꯍꯥꯏꯅ ꯈꯨꯝꯂꯛꯈꯤ꯫ ꯃꯔꯝ ꯑꯗꯨꯅ ꯏꯄꯨꯅ ꯅꯨꯃꯤꯠ ꯑꯗꯨꯗ ꯁ꯭ꯄꯤꯆ ꯄꯤꯕꯗ ꯑꯊꯤꯡꯕ ꯄꯤ ꯍꯥꯏꯈꯤꯕꯅꯤ꯫ ꯃꯔꯝ ꯑꯗꯨꯅ ꯏꯄꯨꯅ ꯅꯨꯃꯤꯠ ꯑꯗꯨꯗ ꯁ꯭ꯄꯤꯆ ꯄꯤꯕꯗ ꯑꯊꯤꯡꯕ ꯄꯤ ꯍꯥꯏꯈꯤꯕꯅꯤ꯫ ꯀ꯭ꯂꯕꯀꯤ ꯃꯥꯏꯀꯩꯗꯒꯤ ꯍꯥꯏꯔꯛꯈꯤꯕ ꯋꯥꯐꯝꯅ ꯀꯃꯤꯇꯤ ꯑꯃ ꯁꯦꯝꯂꯒ ꯃꯩ ꯊꯥꯜꯂꯨ ꯍꯥꯏꯔꯛꯈꯤ꯫ ꯍꯧꯖꯤꯛ ꯍꯧꯖꯤꯛꯁꯨ ꯇ꯭ꯔꯥꯟꯁꯐꯣꯔꯃꯔ ꯑꯍꯨꯝꯅ ꯀꯣꯜꯂꯤꯕ ꯃꯐꯝꯗ ꯌꯨꯝ ꯑꯍꯨꯝꯗ ꯃꯤꯇꯔ ꯄꯥꯟꯗꯨꯅ ꯏꯄꯨꯅ ꯃꯩꯒꯤ ꯔꯤꯆꯥꯔꯖ ꯍꯥꯟꯗꯨꯅ ꯊꯥꯜꯂꯤ꯫ ꯏꯕꯨꯙꯧ ꯄꯣꯔꯩꯔꯣꯝꯕ ꯂꯥꯏꯒꯤ ꯃꯇꯝ ꯀꯌꯥꯗꯒꯤ ꯁꯦꯝꯕꯤꯔꯛꯇ꯭ꯔꯕ ꯀꯝꯃꯨꯅꯤꯇꯤ ꯍꯣꯜ ꯁꯥꯕꯤꯔꯤꯕ ꯃꯩꯔꯥ ꯄꯥꯏꯕꯤꯒꯤ ꯀꯥꯔꯄꯦꯠ ꯑꯃꯗꯤ ꯁꯦꯃꯤꯅꯥꯔ ꯄꯤꯔꯤꯕ ꯂꯣꯏꯅꯅ ꯑꯋꯥ ꯑꯅꯥ ꯇꯥꯔꯕ ꯂꯩꯇ ꯂꯥꯏꯔꯕꯁꯤꯡꯗ ꯖꯤꯡꯒ ꯑꯃꯗꯤ ꯁꯦꯜꯒꯤ ꯃꯇꯦꯡ ꯄꯥꯡꯂꯤꯕ ꯂꯝꯍꯦꯟꯕ ꯏꯕꯨꯕ ꯂꯩꯀꯥꯏ ꯑꯁꯤꯗ ꯆꯪꯕ ꯌꯥꯗꯦ ꯍꯥꯏꯔꯤꯕ ꯋꯥꯐꯝ ꯑꯁꯤ ꯌꯨꯝꯐꯝ ꯌꯥꯎꯗꯕꯅꯤ꯫ ꯕꯥꯃꯣꯟ ꯀꯝꯄꯨ ꯃꯌꯥꯏ ꯂꯩꯀꯥꯏ ꯗꯤꯕ꯭ꯂꯞꯃꯦꯟ ꯏꯂꯦꯛꯁꯟ ꯀꯃꯤꯇꯤꯅ ꯌꯥꯕ ꯉꯝꯂꯣꯏ꯫ ꯅꯨꯡꯁꯤ ꯆꯥꯟꯅꯅ ꯂꯩꯃꯤꯟꯅꯅꯕ ꯁꯣꯁꯤꯌꯦꯜ ꯋꯥꯔꯀꯔꯁꯤꯡꯕꯨ ꯆꯩꯕ ꯉꯥꯡꯕ ꯇꯣꯛꯁꯤ꯫ ꯏꯪꯅ ꯆꯤꯛꯅ ꯂꯩꯃꯤꯟꯅꯅꯕ ꯍꯣꯠꯅꯁꯤ꯫ ꯃꯔꯝ ꯑꯗꯨꯅ ꯑꯊꯨꯕ ꯃꯇꯝꯗ ꯈꯣꯡꯐꯝ ꯍꯟꯗꯣꯛꯁꯤ, ꯅꯠꯇ꯭ꯔꯕꯗꯤ ꯑꯐ ꯐꯠꯇꯒꯤ ꯊꯧꯗꯥꯡ PYCꯅ ꯄꯨꯒꯗꯕꯅꯤ ꯍꯥꯏꯅ ꯃꯍꯥꯛꯅ ꯃꯈꯥ ꯇꯥꯅ ꯐꯣꯡꯗꯣꯛꯈꯤ꯫ ꯏꯟꯗꯤꯄꯦꯟꯗꯦꯟ ꯀꯦꯟꯗꯤꯗꯦꯠꯀꯤ ꯌꯨꯝꯗ ꯆꯪꯂꯛꯄꯗꯒꯤ ꯏꯔꯥꯡ ꯊꯣꯛꯈ꯭ꯔꯦ꯫ ꯂꯥꯛꯂꯤꯕ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜꯗ ꯅꯥꯎꯔꯤꯌꯥ ꯄꯥꯈꯪꯂꯥꯛꯄ ACꯗ BJPꯒꯤ ꯃꯤꯔꯦꯞ ꯑꯣꯏꯅꯅꯕ ꯊꯧꯔꯥꯡ ꯇꯧꯔꯤꯕ BJP Manipur ꯄ꯭ꯔꯗꯦꯁꯀꯤ ꯁ꯭ꯇꯦꯠ ꯑꯦꯛꯖꯤꯀ꯭ꯌꯨꯇꯤꯚ ꯃꯦꯝꯕꯔ RK ꯑꯅꯟꯒꯤ ꯀ꯭ꯋꯥꯀꯩꯊꯦꯜ ꯑꯈꯥꯝ ꯂꯩꯀꯥꯏꯗ ꯂꯩꯕ ꯌꯨꯝꯒꯤ ꯊꯣꯡꯒꯥꯜ ꯃꯅꯨꯡꯗ AC ꯑꯁꯤꯗꯒꯤ BJPꯒꯤ ꯃꯤꯔꯦꯞ ꯑꯣꯏꯅꯅꯕ ꯊꯧꯔꯥꯡ ꯇꯧꯔꯤꯕꯤ ꯁꯣꯔꯥꯏꯁꯝ KBꯒꯤ ꯃꯄꯨꯔꯣꯏꯕ ꯒꯣꯕꯤꯟꯅ ꯆꯤꯡꯅꯅꯤꯡꯉꯥꯏ ꯑꯣꯏꯕ ꯃꯑꯣꯡꯗ ꯆꯪꯂꯛꯏ ꯍꯥꯏꯕꯒꯤ ꯋꯥꯍꯧꯗꯒꯤ ꯉꯁꯤ ꯅꯨꯃꯤꯗꯥꯡ ꯏꯔꯥꯡ ꯊꯣꯛꯈ꯭ꯔꯦ꯫ ꯊꯧꯗꯣꯛ ꯑꯗꯨꯗ ꯒꯣꯕꯤꯟꯗꯒ ꯂꯥꯛꯃꯤꯟꯅꯕꯅꯤ ꯍꯥꯏꯕ ꯗꯣꯟ ꯀꯧꯕ ꯃꯤꯑꯣꯏ ꯑꯃ RK ꯑꯅꯟꯕꯨ ꯁꯧꯒꯠꯄ ꯃꯤꯌꯥꯝꯅ ꯐꯥꯔꯕ ꯃꯇꯨꯡꯗ ꯄꯨꯂꯤꯁꯇ ꯁꯤꯟꯅꯈ꯭ꯔꯦ꯫ ꯊꯧꯗꯣꯛ ꯑꯁꯤ ꯉꯁꯤ ꯅꯨꯃꯤꯗꯥꯡ ꯋꯥꯏꯔꯝ ꯄꯨꯡ 6:30ꯔꯣꯝ ꯇꯥꯔꯛꯄꯗ ꯊꯣꯛꯈꯤꯕꯅꯤ꯫ ꯊꯧꯗꯣꯛ ꯊꯣꯛꯐꯝꯗ ꯏꯝꯐꯥꯜ ꯋꯦꯁꯀꯤ SPꯅ ꯂꯨꯆꯤꯡꯕ ꯏꯝꯐꯥꯜ ꯋꯦꯁ ꯗꯤꯁꯇ꯭ꯔꯤꯛ ꯄꯨꯂꯤꯁꯀꯤ ꯑꯣꯐꯤꯁꯥꯔ ꯀꯌꯥꯁꯨ ꯂꯥꯛꯇꯨꯅ ꯏꯔꯥꯡ ꯑꯗꯨꯕꯨ ꯂꯥꯛꯁꯤꯟꯈꯤ꯫ ꯇꯨꯡꯗ RK ꯑꯅꯟꯕꯨ ꯁꯧꯒꯠꯄ ꯃꯤꯌꯥꯝꯅ ꯐꯥꯔꯕ ꯃꯤꯑꯣꯏ ꯑꯗꯨ ꯄꯨꯂꯤꯁꯇ ꯈꯨꯠꯁꯤꯟꯅꯈꯤꯕꯅꯤ꯫ ꯊꯧꯗꯣꯛ ꯑꯁꯤꯒꯤ ꯃꯇꯥꯡꯗ RK ꯑꯅꯟꯒꯤ ꯃꯅꯥꯎꯅꯨꯄꯥ RK ꯕꯤꯔꯦꯟꯅ ꯄꯨꯂꯤꯁꯇ ꯀꯝꯄ꯭ꯂꯦꯟ ꯔꯤꯄꯣꯔꯠ ꯑꯃꯁꯨ ꯄꯤꯁꯤꯟꯈ꯭ꯔꯦ꯫ ꯊꯧꯗꯣꯛ ꯑꯁꯤꯒꯤ ꯃꯇꯥꯡꯗ ꯑꯦꯛꯁ MLA RK ꯑꯅꯟꯅ ꯍꯥꯏꯈꯤ, ꯉꯁꯤ ꯅꯨꯃꯤꯗꯥꯡ ꯄꯨꯡ 6 ꯈꯔ ꯍꯦꯜꯂꯛꯄ ꯃꯇꯝꯗ ꯂꯥꯛꯂꯤꯕ ꯑꯦꯁꯦꯝꯕ꯭ꯂꯤ ꯃꯤꯈꯜ ꯑꯁꯤꯗ ꯃꯍꯥꯛꯀ ꯂꯝꯕꯥ ꯄꯥꯅꯒꯗꯧꯔꯤꯕ ꯁꯣꯔꯥꯏꯁꯝ KBꯒꯤ ꯃꯄꯨꯔꯣꯏꯕ ꯁꯣꯔꯥꯏꯁꯝ ꯒꯣꯕꯤꯟꯅ ꯖꯥꯏꯐꯔꯦꯜ ꯀꯧꯕ ꯃꯤꯑꯣꯏ ꯑꯃꯒ ꯃꯍꯥꯛꯀꯤ ꯌꯨꯝꯒꯤ ꯊꯣꯡꯒꯥꯜ ꯃꯅꯨꯡꯗ ꯆꯪꯂꯛꯈꯤ꯫ ꯅꯨꯃꯤꯗꯥꯡꯒꯤ ꯃꯇꯝ ꯑꯁꯤꯗ ꯃꯍꯥꯛꯅ ꯆꯪꯂꯛꯂꯤꯕ ꯑꯁꯤ ꯆꯤꯡꯅꯅꯤꯡꯉꯥꯏ ꯑꯣꯏ꯫ ꯃꯍꯥꯛꯅ ꯆꯪꯂꯛꯂꯤꯕ ꯑꯁꯤ ꯀꯔꯤ ꯇꯧꯒꯗꯧꯔꯤꯕꯅꯣ? ꯀ꯭ꯔꯥꯏꯝ ꯊꯣꯛꯍꯟꯅꯕ ꯂꯥꯛꯂꯤꯕ꯭ꯔꯥ, ꯕꯣꯝ ꯊꯝꯅꯅꯕ ꯂꯥꯛꯂꯤꯕ꯭ꯔꯥ, ꯅꯠꯇ꯭ꯔꯒꯅ ꯅꯣꯡꯃꯩ ꯀꯥꯞꯁꯤꯟꯕ ꯂꯥꯛꯂꯤꯕ꯭ꯔꯥ ꯍꯥꯏꯕꯒꯤ ꯆꯤꯡꯅꯕ ꯐꯥꯎꯕꯗꯒꯤ ꯃꯤꯌꯥꯝꯅ ꯏꯔꯥꯡ ꯑꯁꯤ ꯍꯧꯔꯛꯈꯤꯕꯅꯤ꯫ ꯑꯩꯍꯥꯛꯀꯤ ꯌꯨꯝꯒꯤ ꯒꯦꯠ ꯃꯅꯨꯡꯗ ꯒꯣꯕꯤꯟꯅ ꯆꯪꯂꯛꯂꯒ ꯌꯨꯝꯊꯪꯅꯅ ꯂꯩꯃꯤꯟꯅꯔꯤꯕ ꯁꯥꯒꯩꯒꯤ ꯏꯆꯤꯟ ꯏꯅꯥꯎ ꯑꯃꯒꯤ ꯌꯨꯝꯗ ꯆꯪꯁꯤꯜꯂꯛꯈꯤꯕ ꯑꯗꯨ RK ꯑꯅꯟ ꯏꯁꯥꯃꯛꯇ ꯑꯇꯝꯅꯅ ꯑꯦꯇꯦꯛ ꯆꯠꯊꯅꯅꯕ ꯂꯥꯛꯂꯤꯕ꯭ꯔꯥ ꯍꯥꯏꯕꯒꯤ ꯆꯤꯡꯅꯕ ꯂꯩ꯫ ꯊꯧꯗꯣꯛ ꯑꯁꯤꯒꯤ ꯃꯇꯥꯡꯗ ꯆꯤꯐ ꯃꯤꯅꯤꯁꯇꯔꯗꯁꯨ ꯄꯥꯎ ꯄꯤꯖꯈ꯭ꯔꯦ꯫ ꯍꯧꯈꯤꯕ ꯃꯇꯝꯁꯤꯡꯗ ꯃꯤꯈꯜꯒ ꯃꯔꯤ ꯂꯩꯅꯅ ꯑꯁꯤꯒꯨꯝꯕ ꯄꯥꯝꯗꯕ ꯊꯧꯗꯣꯛ ꯑꯃꯠꯇ ꯊꯣꯛꯈꯤꯕ ꯂꯩꯇ꯭ꯔꯦ꯫ ꯑꯗꯨꯕꯨ ꯂꯥꯛꯂꯤꯕ ꯃꯤꯈꯜ ꯑꯁꯤꯒ ꯃꯔꯤ ꯂꯩꯅꯅ ꯑꯦꯛꯁ MLA Soibam ꯁꯨꯕꯥꯁꯆꯟꯗ꯭ꯔ ꯑꯃꯗꯤ ꯁꯣꯔꯥꯏꯁꯝ ꯑꯣꯡꯕꯤ KBꯒꯤ ꯋꯥꯔꯀꯔꯁꯤꯡꯒꯤ ꯃꯔꯛꯇ ꯐꯨꯅ ꯆꯩꯅꯕ, ꯅꯣꯡꯃꯩ ꯀꯥꯞꯁꯤꯟꯗꯨꯅ ꯀꯤꯍꯟꯕꯅꯆꯤꯡꯕ ꯀꯌꯥ ꯂꯩꯈ꯭ꯔꯦ꯫ ꯉꯁꯤ ꯊꯣꯛꯂꯤꯕ ꯊꯧꯗꯣꯛ ꯑꯁꯤꯒꯤ ꯃꯇꯥꯡꯗ ꯄꯨꯂꯤꯁꯇꯁꯨ ꯏꯃꯨꯡ ꯃꯅꯨꯡꯒꯤ ꯃꯥꯏꯀꯩꯗꯒꯤ ꯃꯇꯤꯛ ꯆꯥꯕ ꯑꯦꯛꯁꯟ ꯂꯧꯈꯠꯅꯕ ꯋꯥꯀꯠ ꯆꯦꯔꯣꯜ ꯑꯃ ꯄꯤꯁꯤꯟꯈ꯭ꯔꯦ ꯍꯥꯏꯔꯤ꯫ ꯅꯥꯀꯜ ꯑꯃꯔꯣꯝꯗ ꯊꯣꯛꯈꯤꯕ ꯊꯧꯗꯣꯛ ꯑꯁꯤꯒꯤ ꯃꯇꯥꯡꯗ BJPꯒꯤ ꯃꯤꯔꯦꯞ ꯑꯣꯏꯅꯅꯕ ꯊꯧꯔꯥꯡ ꯇꯧꯔꯤꯕꯤ ꯁꯣꯔꯥꯏꯁꯝ ꯑꯣꯡꯕꯤ ꯀꯦꯕꯤꯒꯤ ꯃꯄꯨꯔꯣꯏꯕ ꯒꯣꯕꯤꯟꯅ ꯄꯥꯎꯃꯤꯁꯤꯡꯗ ꯍꯥꯏꯈꯤ, ꯃꯍꯥꯛ ꯃꯁꯥꯃꯛ ꯌꯥꯏꯐꯔꯦꯜ ꯑꯃꯗꯤ ꯗꯣꯟꯒ ꯂꯣꯏꯅꯅ ꯀ꯭ꯋꯥꯀꯩꯊꯦꯜꯒꯤ ꯑꯀꯣꯏꯕꯗ ꯂꯩꯕ ꯃꯐꯝꯁꯤꯡꯗ ꯈꯪꯅ ꯆꯥꯟꯅꯕꯁꯤꯡꯒ ꯎꯅꯈꯤ꯫ ꯃꯇꯝ ꯑꯗꯨꯗ ꯑꯦꯛꯁ MLA RK ꯑꯥꯅꯟꯗꯒꯤ ꯃꯅꯥꯎꯅꯨꯄꯥ ꯊꯣꯛꯄ RK ꯃꯣꯂꯤꯟꯅ ꯃꯈꯣꯏꯗ ꯂꯥꯛꯅꯅꯕ ꯍꯥꯏꯔꯛꯄꯗꯒꯤ ꯌꯥꯏꯐꯔꯦꯜꯒ ꯂꯣꯏꯅꯅ ꯃꯣꯂꯤꯟꯒꯤ ꯃꯌꯨꯝꯗ ꯆꯪꯂꯨꯕꯅꯤ꯫ ꯑꯗꯨꯒ ꯗꯣꯟꯅ ꯒꯥꯔꯤꯗ ꯐꯝꯗꯨꯅ ꯂꯩꯍꯧꯕꯅꯤ꯫ ꯃꯗꯨꯗ ꯗꯣꯟꯕꯨ ꯂꯝꯕꯤꯗꯒꯤ ꯐꯥꯔꯒ ꯑꯦꯂꯤꯒꯦꯁꯟ ꯀꯌꯥ ꯇꯧꯔꯛꯄ ꯑꯁꯤꯗꯤ ꯌꯥꯝꯅ ꯂꯥꯏꯕꯛ ꯊꯤꯕꯅꯤ꯫ ꯑꯁꯤꯒꯨꯝꯕ ꯊꯧꯑꯣꯡ ꯑꯁꯤꯗꯤ ꯇꯧꯍꯟꯅꯤꯡꯗꯦ ꯍꯥꯏꯅꯁꯨ ꯐꯣꯡꯗꯣꯔꯛꯈꯤ꯫ ꯑꯇꯣꯞꯄ ꯄꯥꯎ ꯑꯃꯗꯅ, ꯂꯥꯟꯗ ꯐꯥꯎꯕ ꯈꯨꯠ ꯊꯥꯅꯗꯕ ꯄꯥꯎꯃꯤꯗ ꯀꯣꯡꯒ꯭ꯔꯦꯁꯅ ꯈꯨꯠ ꯊꯥꯗꯨꯅ ꯁꯣꯛꯍꯟꯕꯁꯤ ꯂꯥꯏꯕꯛ ꯊꯤꯕꯅꯤ, BJYM꯫ ꯍꯟꯗꯛ ꯃꯤꯈꯜꯒ ꯃꯔꯤ ꯂꯩꯅꯅ ꯊꯧꯕꯥꯜ ꯗꯤꯁꯇ꯭ꯔꯤꯛꯀꯤ ꯃꯅꯨꯡ ꯆꯟꯕ ꯍꯩꯔꯣꯛ ꯀꯦꯟꯗ꯭ꯔꯗ ꯂꯥꯟꯗ ꯐꯥꯎꯕ ꯈꯨꯠ ꯊꯥꯅꯗꯕ ꯄꯥꯎꯃꯤꯗ ꯃꯁꯥꯅ ꯃꯁꯥꯕꯨ ꯀꯣꯡꯒ꯭ꯔꯦꯁꯀꯤ ꯊꯧꯃꯤꯅꯤ ꯍꯥꯏꯖꯕ ꯃꯤꯑꯣꯏ ꯈꯨꯠꯄꯨ ꯑꯃꯅ ꯃꯅꯤꯄꯨꯔꯗ ꯅꯨꯃꯤꯠ ꯈꯨꯗꯤꯡꯒꯤ ꯐꯣꯡꯕ ꯅꯍꯥꯔꯣꯜꯒꯤ ꯊꯧꯗꯥꯡ ꯄꯥꯎꯆꯦꯒꯤ ꯄꯥꯎꯃꯤ ꯍꯩꯔꯣꯛ ꯀꯦꯟꯗ꯭ꯔꯒꯤ ꯍꯩꯔꯣꯛ ꯄꯥꯔꯠ 2ꯒꯤ ꯑꯦꯂꯥꯡꯕꯝ, ꯍꯩꯔꯣꯛ ꯄꯥꯔꯠ 2ꯗꯒꯤ ꯑꯦꯂꯥꯡꯕꯝ ꯂꯩꯀꯥꯏꯗꯒꯤ ꯑꯦꯂꯥꯡꯕꯝ ꯔꯥꯃꯦꯁꯣꯔꯕꯨ ꯃꯤꯑꯣꯏ ꯈꯨꯠꯄꯨ ꯑꯃꯅ ꯃꯌꯨꯝꯗ ꯂꯥꯛꯇꯨꯅ ꯈꯨꯠ ꯊꯥꯗꯨꯅ ꯁꯣꯛꯍꯟꯕꯁꯤ ꯇꯁꯦꯡꯅ ꯂꯥꯏꯕꯛ ꯊꯤꯕꯅꯤ꯫ ꯃꯁꯤꯒꯨꯝꯕ ꯍꯤꯡꯁꯥ ꯌꯥꯏꯇꯝꯕ ꯃꯥꯟꯕ ꯊꯧꯑꯣꯡꯁꯤ ꯀꯅꯥꯒꯨꯝꯕ ꯑꯃꯠꯇꯅ ꯃꯈꯥ ꯇꯥꯅ ꯆꯠꯊꯕꯤꯒꯅꯨ ꯍꯥꯏꯅ BJYMꯒꯤ ꯄ꯭ꯔꯁꯤꯗꯦꯟꯠ ꯃꯅꯣꯍꯔ ꯃꯌꯨꯝ ꯕꯣꯔꯤꯁ ꯁꯔꯃꯅ ꯍꯥꯏꯈ꯭ꯔꯦ꯫ 12ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯅꯛꯁꯤꯜꯂꯛꯄꯒ ꯂꯣꯏꯅꯅ ꯀꯅꯥꯒꯨꯝꯕꯅ ꯃꯤꯈꯜꯒꯤ ꯈꯨꯗꯣꯡꯆꯥꯕ ꯂꯧꯗꯨꯅ ꯋꯥꯈꯜ ꯃꯈꯜ ꯀꯌꯥꯒꯤ ꯏꯔꯥꯡ ꯊꯣꯛꯍꯟꯅꯤꯡꯕ, ꯃꯁꯥꯅ ꯃꯁꯥꯕꯨ ꯀꯣꯡꯒ꯭ꯔꯦꯁꯀꯤ ꯋꯥꯔꯀꯔꯅꯤ ꯍꯥꯏꯖꯕ ꯃꯤꯑꯣꯏ 30-40ꯅ ꯁꯥꯕ ꯃꯤꯍꯨꯠ ꯀꯥꯡꯕꯨ ꯑꯃꯅ ꯊꯧꯕꯥꯜ ꯗꯤꯁꯇ꯭ꯔꯤꯛꯀꯤ ꯍꯩꯔꯣꯛ ꯄꯥꯔꯠ 2 ꯑꯦꯂꯥꯡꯕꯝ ꯂꯩꯀꯥꯏꯗ ꯂꯩꯕ ꯅꯍꯥꯔꯣꯜꯒꯤ ꯊꯧꯗꯥꯡ ꯄꯥꯎꯆꯦꯒꯤ ꯄꯥꯎꯃꯤ ꯑꯦꯂꯥꯡꯕꯝ ꯔꯥꯃꯦꯁꯣꯔꯕꯨ ꯃꯁꯥꯒꯤ ꯌꯨꯝꯗ ꯂꯥꯛꯇꯨꯅ ꯐꯨꯔꯝꯕ ꯗꯦꯃꯣꯀ꯭ꯔꯦꯁꯤꯒꯤ ꯋꯥꯍꯟꯊꯣꯛ ꯈꯪꯗꯕ ꯒꯨꯟꯗꯥꯒꯤ ꯊꯧꯑꯣꯡꯅꯤ꯫ ꯃꯁꯥꯅ ꯃꯁꯥꯕꯨ ꯀꯣꯡꯒ꯭ꯔꯦꯁꯀꯤ ꯊꯧꯃꯤꯁꯤꯡꯅꯤ ꯍꯥꯏꯖꯕꯁꯤꯡ ꯑꯗꯨꯅ ꯄꯥꯎꯃꯤ ꯔꯥꯃꯦꯁꯣꯔꯕꯨ ꯃꯈꯣꯏꯒꯤ ꯃꯥꯌꯣꯛꯇ ꯄꯥꯎ ꯂꯥꯟꯅ ꯏ ꯍꯥꯏꯗꯨꯅ ꯃꯔꯥꯜ ꯁꯤꯔꯒ ꯇꯝꯊꯤꯅ ꯐꯨꯔꯝꯕꯗꯒꯤ ꯁꯣꯛꯇꯨꯅ ꯍꯣꯁꯄꯤꯇꯥꯜꯗ ꯂꯥꯌꯦꯡꯂꯤꯕꯒꯤ ꯐꯤꯕꯝꯁꯤꯡ ꯌꯦꯡꯁꯤꯜꯂꯗꯨꯅ BJYMꯒꯤ ꯄ꯭ꯔꯁꯤꯗꯦꯟꯠ ꯃꯅꯣꯍꯔ ꯃꯌꯨꯝ ꯕꯣꯔꯤꯁ ꯁꯔꯃꯅ ꯃꯈꯥ ꯇꯥꯅ ꯍꯥꯏ, ꯃꯔꯝ ꯆꯥꯗꯅ ꯄꯥꯎꯃꯤ ꯑꯦꯂꯥꯡꯕꯝ ꯔꯥꯃꯦꯁꯣꯔꯕꯨ ꯇꯝꯊꯤꯅ ꯐꯨꯔꯝꯕꯁꯤ BJYMꯅ ꯊꯃꯣꯏ ꯁꯣꯛꯅ ꯅꯨꯡꯉꯥꯏꯇꯦ꯫ ꯃꯁꯤꯒꯨꯝꯕ ꯊꯧꯗꯣꯛꯁꯤꯡ ꯑꯁꯤ BJYMꯅ ꯑꯀꯟꯕ ꯃꯑꯣꯡꯗ ꯀꯟꯗꯦꯝ ꯇꯧꯏ꯫ ꯃꯈꯥ ꯇꯥꯅ ꯃꯁꯤꯒꯨꯝꯕ ꯄꯥꯝꯗꯕ ꯊꯧꯗꯣꯛꯁꯤꯡ ꯆꯠꯊꯕꯤꯒꯅꯨ꯫ ꯍꯧꯖꯤꯛ ꯍꯧꯖꯤꯛ ꯍꯣꯁꯄꯤꯇꯥꯜꯗ ꯂꯥꯌꯦꯡꯂꯤꯕ ꯄꯥꯎꯃꯤ ꯑꯦꯂꯥꯡꯕꯝ ꯔꯥꯃꯦꯁꯣꯔꯒꯤ ꯑꯅꯥ ꯂꯥꯌꯦꯡꯗ ꯈꯔꯗꯪ ꯑꯣꯏꯔꯕꯁꯨ ꯃꯇꯦꯡ ꯑꯣꯏꯅꯅꯕ BJYMꯒꯤ ꯄ꯭ꯔꯁꯤꯗꯦꯟꯠ M Boris ꯁꯔꯃꯅ ꯂꯨꯆꯤꯡꯕ ꯃꯤꯍꯨꯠ ꯀꯥꯡꯕꯨ ꯑꯃꯅ ꯁꯦꯜꯒꯤ ꯇꯦꯡꯕꯥꯡ ꯈꯨꯠꯁꯤꯟꯅꯔꯗꯨꯅ BJYMꯒꯤ ꯄ꯭ꯔꯁꯤꯗꯦꯟꯠ M ꯕꯣꯔꯤꯁꯅ ꯃꯈꯥ ꯇꯥꯅ ꯍꯟꯗꯛ ꯄꯥꯎꯃꯤ ꯔꯥꯃꯦꯁꯣꯔꯗ ꯆꯠꯊꯈꯤꯕ ꯊꯧꯑꯣꯡꯁꯤꯡ ꯑꯗꯨ ꯄꯥꯎꯃꯤꯒꯤ ꯁꯤꯟꯐꯝꯕꯨ ꯎꯁꯤꯠꯇꯕ, ꯄꯥꯎꯃꯤꯒꯤ democratic rights, freedom of speechꯄꯨ ꯁꯤꯡꯅꯕꯅꯤ꯫ ꯂꯝꯗꯝ ꯑꯁꯤꯗ ꯑꯌꯨꯛ ꯅꯨꯡꯊꯤꯜ, ꯅꯨꯃꯤꯗꯥꯡ, ꯅꯣꯡꯖꯨ ꯅꯨꯡꯁꯥ ꯈꯥꯏꯗꯅ ꯃꯤꯌꯥꯝꯗ ꯄꯥꯎ ꯐꯪꯍꯜꯂꯤꯕ ꯄꯥꯎꯃꯤ ꯐꯨꯕ ꯍꯥꯏꯕꯁꯤ ꯂꯩꯕꯥꯛ ꯃꯆꯥ ꯇꯥꯗꯕ ꯒꯨꯟꯗꯥꯒꯤ ꯊꯕꯛꯅꯤ꯫ ꯃꯤꯈꯜꯒꯤ ꯈꯨꯗꯣꯡꯆꯥꯕ ꯂꯧꯗꯨꯅ ꯄꯥꯎꯃꯤꯗ ꯈꯨꯠ ꯊꯥꯕꯁꯤ ꯃꯊꯣꯡ ꯍꯨꯛꯇꯕꯁꯤꯡꯒꯤ ꯏꯀꯥꯏꯅꯤꯡꯉꯥꯏ ꯑꯣꯏꯕ ꯊꯧꯗꯣꯛꯅꯤ ꯍꯥꯏꯅ BJYMꯒꯤ ꯄ꯭ꯔꯦꯁꯤꯗꯦꯟꯠ M ꯋꯥꯔꯤꯁꯅ ꯃꯈꯥ ꯇꯥꯈꯤ꯫ ꯅꯥꯀꯜ ꯑꯃꯔꯣꯝꯗ ꯄꯨꯂꯤꯁꯅ ꯐꯥꯖꯤꯟꯈ꯭ꯔꯕ ꯋꯥꯔꯗ ꯃꯦꯝꯕꯔ ꯊꯥꯗꯣꯛꯇ꯭ꯔꯒꯗꯤ ꯈꯣꯡꯖꯪ ꯆꯪꯁꯤꯜꯂꯒꯅꯤ, ꯁꯦꯔꯥꯝ ꯅꯤꯀꯦꯟ꯫ ꯊꯣꯡꯖꯨ ACꯒꯤ ꯃꯣꯟꯈꯥꯡ ꯂꯝꯕꯤ ꯂꯩꯔꯛꯇ ꯅꯤꯁꯥ ꯁꯤꯖꯤꯟꯅꯗꯨꯅ ꯆꯤꯟꯗ ꯄꯥꯎꯗꯥꯅꯕꯒꯤ ꯈꯠꯅ ꯆꯩꯅꯕ ꯊꯧꯗꯣꯛ ꯑꯃꯗ ꯄꯨꯂꯤꯁꯅ ꯅꯥꯀꯜ ꯑꯅꯤꯃꯛ ꯐꯥꯖꯤꯟꯗꯨꯅ ꯋꯥꯇꯦꯝꯕꯒꯤ ꯃꯍꯨꯠꯇ ꯇꯣꯔꯕꯥꯟ ꯈꯦꯇ꯭ꯔꯤ ꯂꯩꯀꯥꯏ ꯋꯥꯔꯗ ꯅꯝꯕꯔ 8ꯀꯤ GP member Maibam ꯂꯦꯛꯁꯤꯠ ꯈꯛꯇ ꯄꯨꯂꯤꯁꯅ ꯐꯥꯗꯨꯅ ꯀꯁꯇꯗꯤ ꯊꯝꯕꯁꯦ ꯀꯟꯗꯤꯁꯟ ꯑꯃꯠꯇ ꯌꯥꯎꯗꯅ ꯊꯥꯗꯣꯛꯇ꯭ꯔꯒꯗꯤ AC ꯑꯁꯤꯒꯤ ꯃꯤꯌꯥꯝꯅ ꯃꯈꯥ ꯇꯥꯕ ꯈꯣꯡꯖꯪꯁꯤꯡ ꯆꯪꯁꯤꯜꯂꯛꯀꯅꯤ ꯍꯥꯏꯅ AC ꯑꯁꯤꯗ ꯅꯧꯅ ꯃꯤꯔꯦꯞ ꯑꯣꯏꯅꯕ ꯊꯧꯔꯥꯡ ꯇꯧꯔꯤꯕ ꯁꯦꯔꯥꯝ ꯅꯤꯀꯦꯟꯅ ꯐꯣꯡꯗꯣꯛꯈ꯭ꯔꯦ꯫ ꯇꯣꯔꯕꯥꯟ ꯈꯦꯇ꯭ꯔꯤ ꯂꯩꯀꯥꯏ ꯂꯦꯟ ꯅꯝꯕꯔ 6ꯇ ꯂꯩꯕ ꯅꯤꯀꯦꯟꯒꯤ ꯌꯨꯝꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯍꯥꯏ, ꯊꯥ ꯑꯁꯤ 24ꯒꯤ ꯅꯨꯃꯤꯗꯥꯡ ꯄꯨꯡ 9 ꯑꯗꯨꯋꯥꯏꯗ ꯃꯍꯥꯛꯀꯤ ꯂꯩꯀꯥꯏꯃꯛꯇꯗ ꯁꯤꯇꯤꯡ MLA worker ꯈꯔꯅ ꯅꯤꯁꯥ ꯁꯤꯖꯤꯟꯅꯗꯨꯅ ꯂꯝꯕꯤꯗ ꯂꯩꯈꯤ꯫ ꯂꯝꯕꯤꯗ ꯂꯥꯛꯄ ꯀꯣꯡꯒ꯭ꯔꯦꯁꯀꯤ ꯃꯤꯑꯣꯏ ꯈꯔ ꯑꯊꯤꯕ ꯋꯥꯍꯩ ꯁꯤꯖꯤꯟꯅꯈꯤ꯫ ꯅꯥꯀꯜ ꯑꯅꯤꯒꯤ ꯃꯔꯛꯇ ꯆꯤꯟꯗ ꯄꯥꯎꯗꯥꯅꯗꯨꯅ ꯈꯠꯅ ꯆꯩꯅꯕꯒꯤ ꯊꯧꯗꯣꯛ ꯊꯣꯛꯄꯗꯒꯤ ꯈꯨꯠ ꯐꯥꯎꯕ ꯊꯥꯅꯈꯤ꯫ ꯀꯔꯤꯁꯨ ꯂꯩꯇꯕ ꯊꯧꯗꯣꯛ ꯑꯁꯤꯅ ꯃꯍꯥꯛꯄꯨ ꯃꯤꯡꯆꯠ ꯈꯦꯠꯅꯅꯕ ꯊꯧꯁꯤꯜ ꯄꯥꯏꯈꯠꯂꯛꯄꯅꯤ꯫ ꯂꯝꯗꯝ ꯑꯁꯤꯒꯤ ꯑꯇꯣꯞꯄ ACꯁꯤꯡꯗ ꯅꯣꯡꯃꯩ ꯀꯥꯞꯇꯨꯅ ꯇꯝꯊꯤꯅ ꯃꯤꯆꯝ ꯃꯤꯌꯥꯝ ꯊꯣꯛꯍꯟꯕ ꯐꯥꯎꯕ ꯌꯥꯎꯔꯤ꯫ ꯃꯥꯒꯤ ꯂꯩꯀꯥꯏꯃꯛꯇꯗ ꯊꯣꯛꯂꯤꯕ ꯋꯥꯊꯣꯛ ꯑꯁꯤꯗꯤ ꯀꯔꯤꯁꯨ ꯂꯩꯇꯕ ꯁꯦꯝꯖꯤꯟ ꯁꯥꯖꯤꯟꯗꯨꯅ ꯏꯪꯅ ꯇꯞꯅ ꯂꯩꯔꯤꯕ ꯃꯐꯝ ꯑꯁꯤ ꯊꯨꯒꯥꯏꯅꯕ ꯁꯤꯟꯕꯅꯤ꯫ ꯃꯁꯤꯗ ꯅꯠꯇꯅ ꯃꯍꯥꯛꯀꯤ ꯐꯖꯔꯛꯂꯤꯕ ꯏꯂꯦꯛꯁꯟ ꯀꯦꯝꯄꯦꯟ ꯑꯁꯤꯕꯨ ꯍꯣꯝ ꯄꯣꯂꯤꯡ ꯑꯁꯤꯗ ꯀ꯭ꯔꯥꯏꯝ ꯊꯣꯛꯂꯦ ꯍꯥꯏꯅ ꯃꯤꯑꯣꯏ ꯈꯔ ꯂꯥꯎꯊꯣꯛꯅꯗꯨꯅ ꯃꯍꯥꯛꯄꯨ ꯃꯤꯡꯆꯠ ꯊꯦꯠꯅꯅꯕ ꯁꯤꯟꯕ ꯂꯥꯡꯅꯤ꯫ ꯊꯧꯗꯣꯛ ꯊꯣꯛꯈꯤꯕ ꯅꯨꯃꯤꯠ ꯑꯁꯤꯒꯤ ꯅꯣꯡꯉꯥꯟꯕ ꯇꯥꯡ 25ꯗ ꯁꯤꯡꯖꯃꯩ ꯄꯨꯂꯤꯁ ꯁ꯭ꯇꯦꯁꯟꯒꯤ ꯄꯥꯔꯁꯟꯁꯤꯡꯅ ꯃꯍꯥꯛꯀꯤ ꯋꯥꯔꯀꯔ ꯇꯔꯦꯠ ꯃꯌꯨꯝ ꯃꯌꯨꯝꯗ ꯆꯪꯗꯨꯅ ꯐꯥꯅꯅꯕ ꯀꯣꯏꯊꯤ ꯊꯤꯈꯤ꯫ ꯑꯗꯨꯒ ꯅꯨꯃꯤꯠ ꯑꯗꯨꯒꯤ ꯑꯌꯨꯛ ꯄꯨꯡ 9 ꯑꯗꯨꯋꯥꯏꯗ ꯋꯥꯔꯗ ꯅꯝꯕꯔ 8ꯀꯤ GP member ꯂꯥꯏꯛꯁꯤꯠꯄꯨ ꯃꯌꯨꯝꯗꯒꯤ ꯄꯨꯂꯤꯁꯅ ꯐꯥꯗꯨꯅ ꯄꯨꯈꯤ꯫ ꯂꯦꯝꯍꯧꯔꯤꯕ ꯃꯤꯑꯣꯏ ꯇꯔꯨꯛꯃꯛ ꯄꯨꯂꯤꯁꯅ ꯐꯥꯅꯅꯕ ꯀꯣꯏꯊꯤ ꯊꯤꯕꯗ ꯅꯠꯇꯅ ꯃꯌꯨꯝ ꯃꯌꯨꯝꯗ ꯐꯥꯎꯗꯨꯅ ꯁꯝꯃꯣꯟꯁꯤꯡ ꯊꯥꯔꯛꯈꯤ꯫ ꯅꯤꯁꯥ ꯆꯥꯕ ꯑꯉꯥꯡ ꯑꯃꯕꯨ ꯑꯍꯜꯁꯤꯡꯅ ꯈꯨꯠꯄꯥꯛꯅ ꯊꯥꯕ ꯍꯥꯏꯕꯁꯤꯗꯤ ꯍꯧꯅꯁꯥꯅꯤ꯫ ꯃꯗꯨꯒꯤ ꯑꯣꯟꯅ ꯇꯩꯅꯕꯗ ꯏꯂꯦꯛꯁꯟ ꯔꯤꯂꯦꯇꯦꯗ ꯀ꯭ꯔꯥꯏꯝ ꯑꯣꯏꯅ ꯁꯥꯒꯠꯄꯗꯤ ꯂꯥꯏꯕꯛ ꯊꯤꯕꯅꯤ꯫ ꯂꯩꯀꯥꯏꯗ ꯀ꯭ꯔꯥꯏꯝ ꯑꯃ ꯊꯣꯛꯂꯦ ꯍꯥꯏꯔꯒꯗꯤ ꯅꯥꯀꯜ ꯑꯅꯤꯃꯛꯀꯤ ꯑꯣꯏꯕ ꯄꯥꯎꯈꯨꯝ ꯃꯔꯤ ꯂꯩꯅꯕꯁꯤꯡꯅ ꯇꯥꯗꯨꯅ ꯄꯨꯂꯤꯁꯅ ꯃꯈꯥ ꯇꯥꯅ ꯑꯗꯨꯒꯨꯝꯕ ꯊꯧꯗꯣꯛꯁꯤꯡ ꯊꯣꯛꯇꯅꯕ ꯁꯤꯟꯕ ꯃꯊꯧ ꯇꯥꯏ꯫ ꯁꯤꯡꯖꯃꯩ ꯄꯨꯂꯤꯁ ꯁ꯭ꯇꯦꯁꯟꯕꯨ ꯂꯩꯉꯥꯛ ꯑꯁꯤꯒꯤ ꯃꯤꯅꯤꯁꯇꯔ ꯊꯣꯉꯥꯝ ꯕꯤꯁ꯭ꯋꯖꯤꯠꯅ ꯈꯨꯠꯂꯥꯏ ꯑꯣꯏꯅ ꯁꯤꯖꯤꯟꯅꯕꯗꯤ ꯌꯥꯅꯤꯡꯗꯦ꯫ BJP ꯂꯩꯉꯥꯛꯅ ꯃꯔꯝ ꯆꯥꯗꯅ ꯃꯤ ꯀꯌꯥ ꯐꯥꯖꯤꯟꯕꯗꯒꯤ ꯃꯈꯥ ꯇꯥꯕ ꯃꯤ ꯀꯌꯥ ꯐꯥꯖꯤꯟ ꯃꯈꯥ ꯇꯥꯕ ꯀ꯭ꯔꯥꯏꯝꯁꯤꯡ ꯁꯥꯒꯠꯅꯕ ꯊꯧꯁꯤꯜ ꯃꯈꯥ ꯇꯥꯅ ꯁꯤꯟꯕꯤꯒꯅꯨ꯫ ꯑꯗꯨꯒ ꯏꯝꯐꯥꯜ ꯋꯦꯁꯀꯤ ꯖꯨꯔꯤꯁꯗꯤꯛꯁꯟ ꯑꯣꯏꯔꯤꯕ ꯔꯦꯚꯤꯅ꯭ꯌꯨꯗꯅ ꯏꯝꯐꯥꯜ ꯏꯁ ꯗꯤꯁꯇ꯭ꯔꯤꯛ ꯑꯣꯏꯔꯤꯕ ꯀ꯭ꯔꯥꯏꯝ ꯑꯃ ꯏꯝꯐꯥꯜ ꯋꯦꯁꯀꯤ ꯀꯣꯔꯠꯇ ꯄꯨꯊꯣꯔꯛꯀꯗꯕꯗꯨ ꯏꯝꯐꯥꯜ ꯏꯁꯀꯤ ꯀꯣꯔꯠꯇ ꯑꯣꯏꯅ ꯂꯣꯠꯅ ꯊꯨꯞꯅ ꯄꯨꯊꯣꯛꯇꯨꯅ ꯄꯨꯂꯤꯁꯅ ꯃꯤꯑꯣꯏ ꯑꯁꯤꯕꯨ ꯔꯤꯃꯥꯟ ꯂꯧꯈ꯭ꯔꯦ꯫ ꯃꯍꯥꯛꯀꯤ ꯃꯥꯏꯀꯩꯗꯒꯤꯁꯨ ꯀꯣꯔꯠꯇ ꯃꯤꯑꯣꯏ ꯑꯁꯤ ꯕꯦꯜꯗ ꯊꯥꯗꯣꯛꯅꯅꯕ ꯍꯣꯠꯅꯔꯕꯁꯨ ꯈꯪꯍꯟꯗꯅ ꯀꯣꯔꯠꯇ ꯇꯨꯃꯤꯟꯅ ꯄꯨꯊꯣꯛꯈꯤ꯫ ꯑꯄꯤꯛꯄ ꯊꯧꯗꯣꯛ ꯑꯃꯒꯤꯗꯃꯛ ꯄꯨꯂꯤꯁꯅ ꯃꯁꯤꯡ ꯌꯥꯝꯂꯕ ꯃꯤꯑꯣꯏꯁꯤꯡ ꯐꯥꯅꯅꯕ ꯍꯣꯠꯅꯔꯤꯕꯁꯤ ꯒꯚꯔꯟꯃꯦꯟꯠ ꯑꯁꯤꯒꯤ ꯍꯣꯝ ꯗꯤꯄꯥꯔꯠꯃꯦꯟꯠꯅ ꯅꯤꯡꯊꯤꯅ ꯊꯤꯒꯠꯄꯤꯌꯨ꯫ ꯄꯣꯂꯤꯇꯤꯀꯦꯜ ꯄꯥꯔꯇꯤꯁꯤꯡꯒꯤ ꯃꯔꯛꯇ ꯃꯤꯁꯤꯡ ꯃꯈꯥꯏ ꯅꯥꯏꯕ ꯊꯧꯁꯤꯜ ꯂꯩꯉꯥꯛꯅ ꯆꯠꯊꯕꯤꯒꯅꯨ꯫ ꯂꯩꯉꯥꯛꯅ ꯄꯣꯂꯤꯇꯤꯀꯦꯜ ꯄꯥꯔꯇꯤ ꯈꯨꯗꯤꯡꯃꯛꯄꯨ ꯃꯥꯟꯅꯕ ꯃꯤꯠꯌꯦꯡꯗ ꯌꯦꯡꯕꯤꯌꯨ꯫ ꯃꯔꯝ ꯆꯥꯗꯅ ꯄꯨꯂꯤꯁꯅ ꯄꯥꯜꯂꯤꯕ FIR ꯑꯁꯤ ꯈꯨꯗꯛꯇ ꯀꯛꯊꯠꯇ꯭ꯔꯒꯗꯤ ꯃꯥꯏꯀꯩ ꯑꯗꯣꯝꯒꯤ ꯃꯤꯌꯥꯝꯅ ꯑꯀꯟꯕ ꯈꯣꯡꯖꯪꯁꯤꯡ ꯆꯪꯁꯤꯟꯅꯅꯕ ꯁꯦꯝ ꯁꯥꯔꯦ ꯍꯥꯏꯈꯤ꯫ AC ꯑꯁꯤꯒꯤ ꯄꯣꯂꯤꯡ ꯁ꯭ꯇꯦꯁꯟ 5/23ꯒꯤ ꯄ꯭ꯔꯁꯤꯗꯦꯟꯠ ꯂꯣꯡꯖꯝ ꯃꯟꯖꯨꯔꯅ ꯄꯣꯂꯤꯡ ꯁ꯭ꯇꯦꯁꯟ ꯃꯉꯥꯒꯤ ꯀꯃꯤꯇꯤꯅ ꯂꯧꯔꯛꯄ ꯋꯥꯐꯝꯒꯤ ꯃꯇꯥꯡꯗ ꯐꯣꯡꯗꯣꯛꯈꯤꯕꯗ, ꯀꯃꯤꯇꯤ ꯑꯁꯤꯅ ꯇꯣꯉꯥꯟ ꯇꯣꯉꯥꯟꯕ ꯋꯥꯔꯦꯞꯁꯤꯡ ꯂꯧꯔꯦ꯫ ꯃꯐꯝ ꯑꯁꯤꯗ ꯅꯨꯃꯤꯗꯥꯡ ꯑꯊꯦꯡꯕꯗ ꯀꯅꯥꯒꯨꯝꯕ ꯑꯃꯠꯇ ꯆꯠꯇꯅꯕ ꯈꯪꯍꯜꯂꯦ꯫ ꯄꯨꯂꯤꯁꯅ ꯐꯥꯖꯤꯟꯈ꯭ꯔꯕ ꯃꯤꯑꯣꯏ ꯑꯁꯤꯕꯨ ꯀꯟꯗꯤꯁꯟ ꯊꯝꯗꯅ ꯊꯥꯗꯣꯔꯛꯇ꯭ꯔꯕꯗꯤ AC ꯑꯁꯤꯒꯤ ꯃꯤꯌꯥꯝꯒꯤ ꯑꯣꯏꯕ ꯑꯀꯟꯕ ꯏꯍꯧ ꯍꯧꯔꯒꯅꯤ ꯍꯥꯏꯅ ꯐꯣꯡꯗꯣꯛꯈꯤ꯫ ꯃꯈꯥ ꯇꯥꯔꯛꯄ ꯑꯇꯣꯞꯄ ꯄꯥꯎ ꯑꯃꯗꯅ, ꯔꯦꯞ ꯀꯦꯁꯀ ꯃꯔꯤ ꯂꯩꯅꯅ MLAꯒꯤ ꯃꯆꯥꯅꯨꯄꯥ ꯐꯥꯔꯦ꯫ ꯅꯨꯄꯤ ꯑꯃꯅ ꯔꯦꯞ ꯀꯦꯁ ꯑꯃ ꯐꯥꯏꯜ ꯇꯧꯔꯛꯄ ꯃꯇꯨꯡ ꯊꯥ 6 ꯍꯦꯟꯅ ꯀꯣꯏꯔꯣꯠ ꯂꯣꯠꯇꯨꯅ ꯂꯥꯛꯄ ꯀꯔꯟ ꯃꯔꯋꯥꯜ ꯑꯣꯛꯇꯣꯕꯔ 26ꯇ ꯄꯨꯂꯤꯁꯅ ꯐꯥꯔꯦ꯫ ꯔꯦꯞꯀꯤ ꯀꯦꯁꯇ ꯐꯥꯔꯕ ꯃꯔꯋꯥꯜ ꯑꯁꯤ ꯃꯙ꯭ꯌ ꯄ꯭ꯔꯗꯦꯁꯀꯤ ꯀꯣꯡꯒ꯭ꯔꯦꯁꯀꯤ MLA ꯑꯃꯒꯤ ꯃꯆꯥꯅꯨꯄꯥꯅꯤ꯫ ꯃꯍꯥꯛꯀꯤ ꯃꯄꯥ ꯃꯨꯔꯂꯤ ꯃꯔꯋꯥꯜ ꯎꯖꯖꯩꯟ ꯗꯤꯁꯇ꯭ꯔꯤꯛꯀꯤ ꯖꯗꯟꯒꯔꯗꯒꯤ ꯀꯥꯕ ꯂꯦꯖꯤꯁꯂꯦꯆꯔꯅꯤ꯫ ꯃꯍꯥꯛꯄꯨ ꯐꯥꯕꯗ ꯅꯠꯇ꯭ꯔꯒꯅ ꯐꯥꯅꯅꯕꯒꯤ ꯄꯥꯎ ꯄꯤꯕꯗ ꯁꯦꯜꯒꯤ ꯃꯅꯥ ꯂꯨꯄꯥ 25,000 ꯄꯤꯒꯅꯤ ꯍꯥꯏꯅ ꯄꯨꯂꯤꯁꯇ ꯃꯃꯥꯡꯗ ꯂꯥꯎꯊꯣꯛꯈ꯭ꯔꯕꯅꯤ꯫ ꯑꯔꯣꯟꯕ ꯄꯥꯎ ꯑꯃ ꯐꯪꯕꯗꯒꯤ ꯃꯁꯥꯒꯤ ꯆꯍꯤ 30 ꯁꯨꯔꯕ ꯃꯔꯋꯥꯜ ꯏꯟꯗꯣꯔꯗꯒꯤ ꯀꯤꯂꯣꯃꯤꯇꯔ 80 ꯔꯣꯝ ꯂꯥꯞꯄ ꯁꯥꯖꯄꯨꯔ ꯗꯤꯁꯇ꯭ꯔꯤꯛꯀꯤ ꯃꯥꯛꯁꯤ ꯇꯥꯎꯟꯗꯒꯤ ꯐꯥꯈꯤ ꯍꯥꯏꯅ ꯏꯟꯗꯣꯔꯗ ꯂꯩꯕ ꯅꯨꯄꯤ ꯄꯨꯂꯤꯁ ꯁ꯭ꯇꯦꯁꯟꯒꯤ ꯏꯟꯆꯥꯔꯖ ꯖꯌꯣꯇꯤ ꯁꯔꯃꯅ ꯐꯣꯡꯗꯣꯛꯈꯤ꯫ ꯖꯌꯣꯇꯤꯅ ꯃꯈꯥ ꯇꯥꯅ ꯍꯥꯏꯈꯤ, ꯅꯨꯄꯤ ꯄꯥꯔꯁꯣꯅꯦꯜꯁꯤꯡ ꯑꯃꯁꯨꯡ ꯀ꯭ꯔꯥꯏꯝ ꯕ꯭ꯔꯥꯟꯆꯀꯤ ꯑꯄꯨꯟꯕ ꯇꯤꯝ ꯑꯃꯅ ꯑꯦꯀ꯭ꯌꯨꯁ ꯑꯁꯤ ꯔꯥꯍꯨꯜ ꯔꯥꯊꯣꯔ ꯀꯧꯕ ꯃꯍꯥꯛꯄꯨ ꯃꯇꯦꯡ ꯄꯥꯡꯕ ꯃꯤꯑꯣꯏ ꯑꯃꯒ ꯂꯣꯏꯅꯅ ꯀꯥꯔꯗ ꯆꯠꯃꯤꯟꯅꯔꯤꯉꯩꯗ ꯐꯥꯈꯤ꯫ ꯑꯦꯀ꯭ꯌꯨꯁ ꯑꯁꯤꯅ ꯆꯦꯟꯕꯒꯤ ꯃꯑꯣꯡꯗꯤ ꯃꯍꯥꯛ ꯃꯇꯝ ꯈꯔ ꯃꯐꯝ ꯑꯃꯗ ꯂꯣꯠꯇꯨꯅ ꯂꯩ ꯑꯃꯁꯨꯡ ꯑꯇꯣꯞꯄ ꯃꯐꯝ ꯑꯃꯗ ꯑꯃꯨꯛ ꯂꯣꯠꯂꯤ꯫ ꯔꯥꯍꯨꯜ ꯔꯥꯊꯣꯔꯅ ꯀꯔꯤ ꯊꯧꯗꯥꯡ ꯂꯧꯈꯤꯕꯒꯦ ꯍꯥꯏꯕꯁꯤꯁꯨ ꯊꯤꯖꯤꯜꯂꯤ ꯍꯥꯏꯅ ꯑꯣꯐꯤꯁꯤꯌꯦꯜ ꯑꯁꯤꯅ ꯐꯣꯡꯗꯣꯛꯈꯤ꯫ ꯐꯥꯔꯕ ꯃꯇꯨꯡꯗ ꯑꯦꯀ꯭ꯌꯨꯁ ꯑꯁꯤꯒꯤ ꯃꯦꯗꯤꯀꯦꯜ ꯑꯦꯛꯖꯥꯃꯤꯅꯦꯁꯟ ꯄꯥꯡꯊꯣꯛꯈꯤ ꯑꯃꯁꯨꯡ ꯃꯍꯥꯛ ꯋꯥꯍꯪ ꯄꯥꯎꯍꯪ ꯆꯠꯊꯔꯤ꯫ ꯃꯍꯥꯛ ꯂꯣꯀꯦꯜ ꯀꯣꯔꯠ ꯑꯃꯗ ꯄꯨꯊꯣꯛꯀꯅꯤ ꯑꯃꯁꯨꯡ ꯃꯍꯥꯛ ꯊꯥ ꯀꯌꯥ ꯑꯁꯤ ꯀꯗꯥꯏꯗ ꯂꯣꯠꯂꯨꯕꯒꯦ ꯑꯃꯗꯤ ꯀꯅꯥꯅ ꯃꯍꯥꯛꯄꯨ ꯃꯇꯦꯡ ꯄꯥꯡꯈꯤꯕꯒꯦ ꯍꯥꯏꯕꯁꯤ ꯈꯪꯅꯅꯕ ꯃꯍꯥꯛ ꯔꯤꯃꯥꯟ ꯂꯧꯊꯒꯅꯤ ꯍꯥꯏꯅ ꯑꯣꯐꯤꯁꯤꯌꯦꯜ ꯑꯁꯤꯅ ꯃꯈꯥ ꯇꯥꯈꯤ꯫ ꯄꯨꯂꯤꯁ ꯑꯣꯐꯤꯁꯤꯌꯦꯜꯁꯤꯡꯒꯤ ꯃꯇꯨꯡ ꯏꯟꯅ ꯔꯦꯞ ꯀꯦꯁ ꯑꯗꯨ ꯆꯍꯤ ꯑꯁꯤꯒꯤ ꯑꯦꯄ꯭ꯔꯤꯜ 2ꯗ ꯏꯟꯗꯣꯔꯗ ꯂꯩꯕ ꯅꯨꯄꯤ ꯄꯨꯂꯤꯁ ꯁ꯭ꯇꯦꯁꯟꯗ ꯀꯔꯟ ꯃꯣꯔꯋꯥꯜꯒꯤ ꯃꯥꯌꯣꯛꯇ ꯔꯦꯖꯤꯁꯇꯔ ꯇꯧꯈꯤ꯫ ꯅꯨꯄꯤ ꯀꯝꯄ꯭ꯂꯦꯅꯦꯟꯠ ꯑꯗꯨꯅ ꯃꯍꯥꯛꯀꯤ ꯀꯝꯄ꯭ꯂꯦꯟ ꯑꯗꯨꯗ ꯃꯣꯔꯋꯥꯜꯅ ꯃꯍꯥꯛꯄꯨ ꯂꯨꯍꯣꯡꯗꯨꯅ ꯂꯧꯒꯅꯤ ꯍꯥꯏꯖꯤꯜꯂꯒ ꯔꯦꯞ ꯇꯧꯈꯤ ꯍꯥꯏꯅ ꯃꯔꯥꯜ ꯁꯤꯈꯤ꯫ US ꯃꯣꯜꯗ ꯅꯣꯡꯃꯩ ꯀꯥꯞꯄꯗꯒꯤ ꯑꯅꯤ ꯁꯤꯔꯦ꯫ ꯌꯨꯅꯥꯏꯇꯦꯗ ꯁ꯭ꯇꯦꯠꯁꯀꯤ ꯃꯅꯨꯡ ꯆꯟꯕ ꯏꯗꯥꯍꯣꯗ ꯂꯩꯕ ꯁꯣꯄꯤꯡ ꯃꯣꯜ ꯑꯃꯗ ꯃꯤꯑꯣꯏ ꯑꯃꯅ ꯃꯐꯝ ꯈꯪꯗꯅ ꯅꯣꯡꯃꯩ ꯀꯥꯞꯄꯒꯤ ꯊꯧꯗꯣꯛꯇ ꯃꯤꯑꯣꯏ ꯑꯅꯤ ꯁꯤꯈ꯭ꯔꯦ꯫ ꯄꯨꯂꯤꯁ ꯑꯣꯐꯤꯁꯥꯔ ꯑꯃ ꯌꯥꯎꯅ ꯃꯤꯑꯣꯏ ꯃꯔꯤ ꯑꯁꯣꯛ ꯑꯄꯟ ꯅꯪꯈ꯭ꯔꯦ ꯍꯥꯏꯅ ꯄꯨꯂꯤꯁꯀꯤ ꯃꯥꯏꯀꯩꯗꯒꯤ ꯐꯣꯡꯗꯣꯔꯛꯂꯤ꯫ ꯄꯨꯂꯤꯁꯀꯤ ꯃꯀꯣꯛ ꯊꯣꯡꯕ ꯋꯥꯉꯥꯡꯂꯣꯏ ꯑꯃꯅ ꯊꯧꯗꯣꯛ ꯑꯁꯤꯒ ꯃꯔꯤ ꯂꯩꯅꯅ ꯐꯣꯡꯗꯣꯛꯈꯤꯕꯗ, ꯅꯣꯡꯃꯩ ꯀꯥꯞꯄꯒꯤ ꯊꯧꯗꯣꯛꯇ ꯆꯦꯟꯅꯔꯤꯕ ꯃꯤꯑꯣꯏ ꯑꯗꯨ ꯄꯨꯂꯤꯁꯅ ꯐꯥꯕ ꯉꯝꯂꯦ꯫ ꯀꯔꯤ ꯃꯔꯝꯒꯤꯗꯃꯛ ꯃꯍꯥꯛꯅ ꯅꯣꯡꯃꯩ ꯀꯥꯞꯄꯒꯤ ꯊꯕꯛ ꯑꯗꯨ ꯆꯠꯊꯈꯤꯕꯅꯣ ꯍꯥꯏꯕꯒꯤ ꯃꯇꯥꯡꯗ ꯍꯧꯖꯤꯛ ꯐꯥꯎꯕꯒꯤ ꯑꯣꯏꯅꯗꯤ ꯆꯞ ꯆꯥꯅ ꯈꯪꯕ ꯉꯝꯗ꯭ꯔꯦ꯫ ꯃꯈꯥ ꯇꯥꯅ ꯋꯥꯍꯪ ꯄꯥꯎꯍꯪ ꯆꯠꯊꯅꯕꯒꯤꯗꯃꯛ ꯃꯍꯥꯛ ꯄꯨꯂꯤꯁ ꯀꯁꯇꯗꯤꯗ ꯊꯝꯈ꯭ꯔꯦ꯫ ꯅꯣꯡꯃꯩ ꯀꯥꯞꯄꯒꯤ ꯊꯧꯗꯣꯛ ꯊꯣꯛꯈꯤꯕ ꯃꯊꯣꯜ ꯑꯅꯤ ꯋꯥꯡꯕ ꯁꯣꯄꯤꯡ ꯃꯣꯜ ꯑꯁꯤꯗ ꯄꯨꯟꯅ ꯗꯨꯀꯥꯟ ꯑꯃꯗꯤ ꯔꯦꯁꯇꯨꯔꯦꯟꯠ 150 ꯍꯦꯟꯅ ꯂꯩꯔꯦ꯫ ꯌꯨꯅꯥꯏꯇꯦꯗ ꯁ꯭ꯇꯦꯠꯀꯤ ꯃꯤ ꯌꯥꯝꯅ ꯇꯤꯟꯕ ꯃꯐꯝꯁꯤꯡꯗ ꯅꯣꯡꯃꯩ ꯀꯥꯞꯇꯨꯅ ꯑꯁꯣꯛ ꯑꯄꯟ ꯑꯃꯗꯤ ꯑꯁꯤ ꯑꯅꯥ ꯊꯣꯛꯍꯟꯕꯒꯤ ꯊꯧꯑꯣꯡꯁꯤꯡ ꯌꯥꯝꯅ ꯇꯣꯏꯅ ꯊꯣꯛꯂꯦ꯫ ꯃꯁꯤꯗꯒꯤ ꯉꯥꯛꯊꯣꯛꯅꯅꯕ ꯍꯣꯠꯅꯔꯕꯁꯨ ꯃꯥꯏ ꯄꯥꯛꯄ ꯉꯝꯗ꯭ꯔꯦ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎ ꯑꯃꯈꯛꯇꯪꯒ꯫ ꯃꯤ ꯃꯥꯡꯕ꯫ ꯍꯧꯈꯤꯕ ꯇꯥꯡ 22 ꯊꯥ 10 2021 ꯏꯪ ꯏꯔꯥꯏ ꯅꯨꯃꯤꯠꯀꯤ ꯅꯨꯡꯊꯤꯜ ꯄꯨꯡ 11ꯃꯨꯛ ꯇꯥꯕ ꯃꯇꯝꯗ ꯑꯩꯒꯤ ꯂꯣꯏꯅꯕꯤ ꯂꯧꯔꯦꯝꯕꯝ ꯅꯤꯉꯣꯜ ꯀꯣꯟꯖꯦꯡꯕꯝ ꯑꯣꯡꯕꯤ ꯊꯥꯖ ꯗꯦꯕꯤꯅ ꯌꯨꯝꯗꯒꯤ ꯃꯔꯨꯞꯀꯤ ꯁꯦꯜ ꯍꯨꯟꯒꯅꯤ ꯍꯥꯏꯅ ꯊꯣꯛꯈꯤꯕꯗꯒꯤ ꯌꯨꯝꯗ ꯍꯟꯖꯤꯜꯂꯛꯇ꯭ꯔꯦ꯫ ꯃꯍꯥꯛꯅ ꯊꯣꯛꯈꯤꯕꯗ ꯑꯉꯥꯡꯕ ꯐꯅꯦꯛ ꯐꯨꯔꯤꯠ ꯂꯤꯠꯈꯤ꯫ ꯑꯉꯥꯡꯕꯗ ꯎꯠ ꯃꯆꯨꯅ ꯐꯨꯠ ꯊꯤꯟꯕ ꯏꯟꯅꯐꯤ ꯑꯃ ꯏꯟꯈꯤ꯫ ꯃꯍꯥꯛ ꯐꯨꯠ 5ꯃꯨꯛ ꯋꯥꯡꯉꯤ, ꯀꯨꯂꯩ ꯀꯨꯆꯨꯅꯤ, ꯃꯃꯥꯏ ꯁꯥꯡꯇꯛ ꯇꯥꯏ, ꯌꯦꯡꯕꯗ ꯃꯔꯦꯞꯅ ꯉꯝꯅ ꯎꯏ꯫ ꯍꯥꯏꯔꯤꯕ ꯅꯨꯄꯤ ꯑꯁꯤ ꯀꯅꯥꯒꯨꯝꯕꯅ ꯊꯦꯡꯅꯕꯤꯔꯕꯗꯤ ꯃꯅꯥꯛ ꯅꯛꯄ ꯄꯨꯂꯤꯁꯇ ꯄꯥꯎ ꯄꯤꯕꯤꯌꯨ, ꯅꯠꯇ꯭ꯔꯒꯅ ꯃꯄꯨꯔꯣꯏꯕ ꯑꯩꯉꯣꯟꯗ ꯄꯥꯎ ꯄꯤꯕꯤꯌꯨ꯫ ꯍꯥꯏꯖꯔꯤꯕ ꯀꯣꯟꯖꯦꯡꯕꯝ ꯇꯥꯡꯕ ꯃꯩꯇꯩ, ꯃꯄꯨꯔꯣꯏꯕ ꯆꯩꯔꯩ ꯃꯈꯥ ꯂꯩꯀꯥꯏ, ꯐꯣꯟ ꯅꯝꯕꯔ 7085395275 ꯅꯠꯇ꯭ꯔꯒꯅ 9863597756꯫ ꯃꯅꯤꯄꯨꯔꯒꯤ ꯀꯣꯂꯦꯖꯁꯤꯡ ꯑꯊꯨꯕꯗ ꯍꯥꯡꯅꯕ ꯌꯥꯅ ꯂꯩꯔꯦ, ꯒꯥꯏꯗꯂꯥꯏꯟ ꯁꯦꯝꯅꯅꯕ ꯍꯥꯏꯖꯈ꯭ꯔꯦ꯫ ꯃꯅꯤꯄꯨꯔꯗ ꯀꯣꯚꯤꯗ-19 ꯁꯟꯗꯣꯛꯄꯒꯤ ꯆꯥꯡ ꯍꯟꯊꯔꯛꯄ ꯌꯦꯡꯂꯒ University and Higher Secondary Director ꯔꯪꯒꯤꯕꯂꯤ ꯋꯥꯏꯈꯣꯝꯅ ꯃꯅꯤꯄꯨꯔ ꯂꯩꯉꯥꯛꯅ ꯀꯣꯂꯦꯖꯁꯤꯡ ꯑꯃꯨꯛ ꯍꯟꯅ ꯍꯥꯡꯗꯣꯛꯅꯅꯕꯒꯤ ꯆꯞ ꯆꯥꯕ ꯋꯥꯔꯦꯞ ꯂꯧꯕꯤꯅꯅꯕ ꯍꯥꯏꯖꯈ꯭ꯔꯦ꯫ ꯃꯅꯤꯄꯨꯔ ꯂꯩꯉꯥꯛꯀꯤ ꯍꯥꯌꯔ ꯑꯦꯟ ꯇꯦꯛꯅꯤꯀꯦꯜ ꯑꯦꯖꯨꯀꯦꯁꯟꯒꯤ ꯀꯃꯤꯁꯅꯔꯗ ꯊꯥꯕ ꯆꯦꯔꯣꯜꯗ ꯔꯪꯒꯤꯇꯥꯕꯂꯤꯅ ꯍꯥꯏ, ꯃꯅꯤꯄꯨꯔ ꯂꯩꯉꯥꯛꯀꯤ ꯃꯈꯥꯗ ꯂꯩꯕ ꯀꯣꯂꯦꯖ ꯑꯃꯗꯤ ꯑꯦꯗꯦꯗ ꯀꯣꯂꯦꯖꯁꯤꯡꯗ ꯑꯍꯥꯟꯕ, ꯑꯍꯨꯝꯁꯨꯕ ꯑꯃꯁꯨꯡ ꯃꯉꯥꯁꯨꯕ ꯁꯦꯃꯤꯁꯇꯔꯒꯤ ꯆꯠꯂꯤꯕ ꯁꯦꯁꯟ 2021-22ꯒꯤ ꯑꯦꯗꯃꯤꯁꯟ ꯄ꯭ꯔꯣꯁꯦꯁ UGCꯒꯤ ꯆꯠꯅ ꯀꯥꯡꯂꯣꯟ ꯃꯈꯥꯗ ꯃꯄꯨꯡ ꯐꯥꯅ ꯂꯣꯏꯁꯤꯟꯈ꯭ꯔꯦ꯫ ꯑꯗꯨꯝ ꯑꯣꯏꯅꯃꯛ, ꯀꯣꯂꯦꯖꯁꯤꯡ ꯑꯁꯤꯗ ꯀꯣꯚꯤꯗ-19 ꯂꯥꯏꯆꯠꯀ ꯃꯔꯤ ꯂꯩꯅꯅ ꯁ꯭ꯇꯦꯠ ꯂꯩꯉꯥꯛꯅ ꯑꯊꯤꯡꯕ ꯊꯝꯈꯤꯕ ꯑꯗꯨꯅ ꯃꯔꯝ ꯑꯣꯏꯔꯒ ꯐꯤꯖꯤꯀꯦꯜ ꯀ꯭ꯂꯥꯁ ꯍꯧꯕ ꯉꯝꯗꯅ ꯂꯩꯔꯦ꯫ ꯀꯣꯚꯤꯗ-19 ꯁꯟꯗꯣꯛꯄꯒꯤ ꯆꯥꯡ ꯁꯤꯡꯊꯥꯅꯤꯡꯉꯥꯏ ꯑꯣꯏꯅ ꯍꯟꯊꯔꯛꯂꯤꯕ ꯑꯁꯤ ꯌꯦꯡꯂꯒ ꯑꯃꯨꯛ ꯍꯟꯅ ꯀꯣꯂꯦꯖꯁꯤꯡ ꯍꯥꯡꯗꯣꯛꯅꯅꯕ ꯂꯩꯉꯥꯛ ꯑꯃꯁꯨꯡ ꯑꯦꯗꯦꯗ ꯀꯣꯂꯦꯖꯀꯤ ꯄ꯭ꯔꯤꯟꯁꯤꯄꯥꯜꯁꯤꯡꯗ ꯃꯈꯣꯏꯒꯤ ꯋꯥꯈꯜꯂꯣꯟ ꯐꯣꯡꯗꯣꯔꯛꯅꯅꯕ ꯑꯣꯛꯇꯣꯕꯔ 21ꯗ ꯆꯦꯔꯣꯜ ꯑꯃꯃꯝ ꯊꯥꯈꯤ꯫ ꯃꯗꯨꯒꯤ ꯄꯥꯎꯈꯨꯝ ꯑꯣꯏꯅ ꯀꯣꯂꯦꯖꯁꯤꯡꯒꯤ ꯄ꯭ꯔꯤꯟꯁꯤꯄꯥꯜꯁꯤꯡꯅ ꯑꯃꯨꯛ ꯍꯟꯅ ꯀꯣꯂꯦꯖꯁꯤꯡ ꯍꯥꯡꯗꯣꯛꯅꯅꯕ ꯁꯦꯝ ꯁꯥꯗꯨꯅ ꯂꯩꯔꯦ ꯍꯥꯏꯅ ꯈꯪꯍꯜꯂꯛꯂꯦ꯫ ꯀꯣꯂꯦꯖ ꯀꯦꯝꯄꯁ ꯃꯅꯨꯡꯗ ꯀꯣꯚꯤꯗ-19ꯒꯤ SOP ꯃꯄꯨꯡ ꯐꯥꯅ ꯉꯥꯛꯍꯜꯂꯤ꯫ ꯁꯣꯁꯤꯌꯦꯜ ꯗꯤꯁꯇꯦꯟꯁꯤꯡꯒꯤ ꯆꯠꯅ ꯀꯥꯡꯂꯣꯟ ꯉꯥꯛꯅꯅꯕ ꯐꯤꯖꯤꯀꯦꯜ ꯀ꯭ꯂꯥꯁ ꯇꯧꯕ ꯃꯇꯝꯗ ꯀ꯭ꯂꯥꯁꯔꯨꯝ ꯑꯃꯗ ꯃꯍꯩꯔꯣꯏꯁꯤꯡ ꯂꯩꯕꯒꯤ ꯆꯥꯡ ꯍꯟꯊꯍꯟꯒꯅꯤ꯫ ꯀꯣꯂꯦꯖꯗ ꯃꯁꯥ ꯂꯥꯛꯄ ꯉꯝꯂꯣꯏꯗꯕ ꯃꯍꯩꯔꯣꯏꯁꯤꯡꯒꯤ ꯌꯦꯡꯂꯒ ꯑꯣꯟꯂꯥꯏꯟ ꯑꯃꯁꯨꯡ ꯑꯣꯐꯂꯥꯏꯟ ꯀ꯭ꯂꯥꯁ ꯇꯧꯅꯅꯕ ꯁꯦꯝ ꯁꯥꯔꯦ꯫ ꯃꯍꯩꯔꯣꯏ ꯑꯃꯁꯨꯡ ꯀꯣꯂꯦꯖꯀꯤ ꯁ꯭ꯇꯥꯐ ꯄꯨꯝꯅꯃꯛ ꯀꯣꯚꯤꯗ ꯚꯦꯛꯁꯤꯟ ꯀꯥꯞꯅꯅꯕ ꯈꯪꯍꯟꯈ꯭ꯔꯦ ꯍꯥꯏꯅꯁꯨ ꯀꯣꯂꯦꯖꯀꯤ ꯄ꯭ꯔꯤꯟꯁꯤꯄꯥꯜꯁꯤꯡꯅ ꯈꯪꯍꯜꯂꯛꯂꯦ꯫ ꯃꯔꯝ ꯑꯗꯨꯅ ꯀꯣꯂꯦꯖꯁꯤꯡ ꯑꯃꯨꯛ ꯍꯟꯅ ꯍꯥꯡꯗꯣꯛꯄ ꯌꯥꯅꯅꯕ ꯃꯅꯤꯄꯨꯔ ꯂꯩꯉꯥꯛꯅ ꯆꯞ ꯆꯥꯅ ꯋꯥꯔꯦꯞ ꯑꯃ ꯂꯧꯕꯤꯌꯨ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯣ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫